ꯃꯊꯥꯏ ꯊꯥꯏꯅ ꯃꯃꯥꯡꯉꯩꯒꯤ ꯃꯇꯝ ꯑꯃꯗ ꯅꯤꯡꯊꯧ ꯂꯩꯕꯥꯛ ꯑꯃꯗ ꯃꯤꯈꯨꯅ ꯅꯤꯡꯊꯧ ꯑꯣꯏꯗꯨꯅ ꯄꯥꯜꯂꯝꯃꯤ꯫ ꯃꯥꯅ ꯅꯤꯡꯊꯧ ꯑꯣꯏꯔꯤꯉꯩꯗ ꯅꯨꯄꯤ ꯈꯨꯗꯤꯡꯃꯛ ꯅꯨꯄꯥꯅ ꯑꯣꯠꯅꯤꯡꯕ, ꯆꯩꯅꯤꯡꯕ, ꯐꯨꯅꯤꯡꯕ ꯈꯨꯗꯤꯡꯃꯛ ꯑꯌꯥꯕ ꯄꯤꯔꯝꯃꯤ꯫ ꯅꯨꯄꯤ ꯈꯨꯗꯤꯡꯃꯛ ꯅꯨꯄꯥꯁꯤꯡꯒꯤ ꯃꯈꯥꯗ ꯂꯣꯏꯅ ꯂꯩꯒꯗꯕꯅꯤ ꯍꯥꯏꯕꯒꯤ ꯑꯌꯥꯕꯁꯨ ꯄꯤꯔꯝꯃꯤ꯫ ꯑꯃꯗꯤ ꯅꯨꯄꯥ ꯑꯃꯅ ꯅꯨꯄꯤ ꯂꯨꯍꯣꯡꯅꯤꯡꯕ ꯑꯄꯥꯝꯕ ꯂꯨꯍꯣꯡꯅꯤꯡꯕ ꯌꯥꯔꯝꯃꯤ꯫ ꯅꯨꯄꯤ ꯍꯥꯏꯔꯤꯕꯁꯤꯡ ꯑꯁꯤ ꯊꯥꯛ ꯌꯥꯝꯅ ꯍꯟꯊꯕ ꯊꯥꯛꯇ ꯂꯩꯔꯝꯃꯤ꯫ ꯃꯔꯝ ꯑꯗꯨꯅ ꯃꯇꯝ ꯑꯗꯨꯗ ꯍꯤꯡꯅꯔꯤꯕ ꯅꯨꯄꯤ ꯑꯌꯥꯝꯕꯅ ꯑꯋꯥꯕꯇꯅ ꯁꯔꯨꯛ ꯑꯣꯏꯅꯔꯝꯃꯤ꯫ ꯈꯨꯜ ꯑꯗꯨꯗ ꯃꯤꯇ꯭ꯔꯪ ꯖꯥꯗꯨ ꯁꯥꯟꯅꯕ ꯍꯩꯕ ꯃꯤꯑꯣꯏ ꯈꯔꯁꯨ ꯑꯗꯨꯃꯛ ꯌꯥꯎꯅꯔꯝꯃꯤ꯫ ꯅꯣꯡꯃꯒꯤ ꯅꯨꯃꯤꯠ ꯑꯃꯗ ꯄꯤꯌꯥꯏꯅꯨ ꯃꯐꯤ ꯃꯔꯣꯜ ꯁꯠ ꯁꯠ ꯂꯣꯏꯁꯤꯜꯂꯝꯃꯤ꯫ ꯃꯥꯒꯤ ꯎꯄꯨ ꯑꯗꯨꯗꯒꯤ ꯃꯐꯤ ꯃꯔꯣꯜ ꯑꯗꯨ ꯌꯣꯝꯁꯤꯜꯂꯝꯃꯤ꯫ ꯑꯃꯨꯛꯁꯨ ꯃꯍꯥꯛ ꯋꯥꯈꯜꯗ ꯃꯇꯣꯝꯇ ꯈꯟꯖꯔꯛꯂꯝꯃꯤ, "ꯑꯩꯁꯨ ꯑꯃꯨꯛ ꯅꯥꯊꯩꯗꯨꯅ ꯆꯦꯟꯈꯤꯒꯗ꯭ꯔꯥ? ꯑꯩꯅ ꯆꯦꯟꯈ꯭ꯔꯒꯅ ꯏꯆꯥ ꯑꯁꯤꯅ ꯑꯃꯨꯛ ꯃꯇꯧ ꯀꯝꯗꯧꯅ ꯍꯤꯡꯍꯧꯕꯅꯣ?" ꯑꯁꯨꯝꯅ ꯋꯥꯈꯜ ꯇꯧꯔꯤꯉꯩꯗ ꯃꯆꯥꯅꯨꯄꯥ ꯄꯥꯏꯈꯣꯝꯕ ꯊꯣꯡ ꯑꯗꯨ ꯐꯠ ꯍꯥꯡꯗꯣꯔꯛꯂꯒ ꯃꯃꯥꯕꯨ ꯊꯤꯔꯛꯂꯝꯃꯤ꯫ ꯃꯃꯥ ꯏꯕꯦꯝꯃꯕꯨ ꯌꯦꯡꯂꯛꯂꯒ ꯍꯥꯏꯔꯛꯂꯝꯃꯤ, "ꯏꯃꯥ, ꯂꯥꯛꯑꯣ, ꯍꯧꯖꯤꯛ ꯊꯨꯅ ꯆꯠꯂꯁꯦ꯫ ꯏꯅꯤꯡꯊꯧꯒꯤ ꯃꯅꯥꯏꯁꯤꯡ ꯑꯗꯨꯅ ꯏꯃꯥꯕꯨ ꯊꯤꯔꯛꯇ꯭ꯔꯤꯉꯩꯗ ꯑꯩꯈꯣꯏ ꯍꯤꯡꯅꯅꯕ ꯆꯦꯜꯍꯧꯔꯁꯦ꯫ ꯏꯃꯥꯒꯤ ꯏꯕꯨꯡꯉꯣ, ꯏꯃꯥ ꯐꯤꯔꯦꯞ ꯑꯁꯤ ꯂꯧꯔꯦ꯫ ꯏꯃꯥ ꯑꯃꯨꯛ ꯍꯟꯅ ꯂꯣꯠꯂꯔꯣꯏ꯫ ꯏꯃꯥ ꯏꯅꯤꯡꯊꯧꯒꯤ ꯃꯐꯝꯗ ꯍꯥꯏꯖꯔꯨꯕꯅ ꯆꯨꯝꯒꯗ꯭ꯔꯥ ꯈꯜꯂꯤ꯫ ꯏꯃꯥ, ꯃꯗꯨꯒꯤ ꯃꯇꯝ ꯍꯦꯟꯈ꯭ꯔꯦ꯫ ꯅꯤꯡꯊꯧ ꯑꯗꯨꯅ ꯅꯍꯥꯛꯀꯤ ꯋꯥ ꯇꯥꯕꯤꯒꯅꯤ ꯍꯥꯏꯕ ꯑꯩ ꯊꯥꯖꯗ꯭ꯔꯦ꯫ ꯅꯆꯥ ꯑꯩꯅ ꯍꯤꯡꯂꯤꯕ ꯃꯈꯩ ꯏꯃꯥꯕꯨ ꯃꯇꯨ ꯅꯥꯝꯃ ꯐꯥꯎꯕ ꯁꯣꯛꯄ ꯌꯥꯔꯣꯏ꯫ ꯏꯃꯥ, ꯂꯥꯛꯑꯣ, ꯍꯧꯖꯤꯛꯃꯛ ꯑꯩꯈꯣꯏ ꯑꯅꯤ ꯈꯨꯜ ꯑꯃꯗ ꯆꯠꯂꯁꯤ꯫" ꯄꯥꯏꯈꯣꯝꯕ ꯃꯃꯥꯒꯤ ꯋꯥ ꯃꯈꯥ ꯀꯔꯤꯁꯨ ꯇꯥꯗꯅ ꯃꯃꯥꯒꯤ ꯃꯈꯨꯠ ꯑꯗꯨ ꯄꯥꯏꯔꯗꯨꯅ ꯆꯤꯡꯂꯒ ꯆꯦꯟꯈ꯭ꯔꯦ꯫ ꯃꯅꯥꯏꯁꯤꯡ ꯑꯗꯨꯁꯨ ꯃꯈꯣꯏ ꯑꯅꯤꯕꯨ ꯊꯤꯔꯛꯂꯤ꯫ ꯁꯣꯝꯗ ꯃꯃꯥ ꯃꯆꯥ ꯑꯅꯤꯗꯨꯁꯨ ꯀꯟꯅ ꯆꯦꯜꯂꯤ꯫ ꯂꯥꯏꯕꯛ ꯊꯤꯕꯗꯤ, ꯅꯤꯡꯊꯧ ꯑꯗꯨꯒꯤ ꯃꯅꯥꯏꯁꯤꯡ ꯑꯗꯨꯅ ꯃꯥꯏꯀꯩ ꯃꯔꯤꯃꯛ ꯊꯠꯆꯤꯟꯗꯨꯅ ꯂꯩꯈ꯭ꯔꯦ꯫ ꯃꯗꯨꯗꯒꯤ ꯃꯆꯥꯅꯨꯄꯥ ꯄꯥꯏꯈꯣꯝꯕꯅ ꯃꯃꯥꯕꯨ ꯀꯟꯅꯅꯕꯒꯤꯗꯃꯛ ꯃꯥꯒꯤ ꯊꯥꯡꯁꯥꯡ ꯑꯗꯨ ꯁꯠꯇꯣꯔꯛꯂꯝꯃꯤ꯫ ꯃꯅꯥꯏꯁꯤꯡ ꯑꯗꯨꯁꯨ ꯃꯍꯥꯛ ꯌꯥꯝꯅ ꯍꯩꯁꯤꯡꯕ, ꯊꯥꯡ ꯇꯥ ꯌꯥꯝꯅ ꯍꯩꯕ ꯃꯤ ꯑꯃꯅꯤ ꯍꯥꯏꯕ ꯈꯪꯂꯗꯨꯅ, ꯃꯈꯣꯏꯁꯤꯡ ꯑꯗꯨꯁꯨ ꯃꯁꯥ ꯃꯁꯥꯕꯨ ꯉꯥꯛꯊꯣꯛꯆꯅꯅꯕ ꯈꯨꯠꯁꯨ ꯈꯨꯠꯂꯥꯏꯁꯤꯡ ꯑꯗꯨ ꯄꯨꯊꯣꯛꯅꯔꯛꯂꯝꯃꯤ꯫ ꯃꯇꯧ ꯑꯗꯨꯗ ꯃꯃꯥ ꯏꯕꯦꯝꯃ ꯄꯤꯌꯥꯏꯅꯨ ꯃꯆꯥꯅꯨꯄꯥ ꯄꯥꯏꯈꯣꯝꯕꯕꯨ ꯑꯁꯣꯛ ꯑꯄꯜ ꯌꯥꯎꯒꯗ꯭ꯔꯥ ꯄꯥꯈꯠꯆꯗꯨꯅ ꯃꯍꯥꯛ ꯃꯆꯥꯅꯨꯄꯥꯒꯤ ꯃꯃꯥꯡꯗ ꯂꯦꯞꯁꯤꯜꯂꯛꯇꯨꯅ ꯂꯥꯟꯃꯤꯁꯤꯡ ꯑꯗꯨꯗ ꯃꯈꯨꯠ ꯂꯣꯟꯅꯗꯨꯅ ꯍꯥꯏꯖꯔꯛꯂꯝꯃꯤ, "ꯑꯃꯨꯛꯇ ꯉꯥꯏꯕꯤꯈꯣ꯫ ꯏꯆꯥ ꯑꯁꯤꯒꯤ ꯃꯔꯥꯜ ꯀꯔꯤꯃꯠꯇ ꯂꯩꯇꯦ꯫ ꯑꯩ ꯏꯁꯥꯅ ꯆꯠꯆꯕꯅꯤ꯫ ꯃꯥꯕꯨ ꯑꯁꯣꯏ ꯑꯉꯥꯝ ꯌꯥꯎꯍꯟꯕꯤꯒꯅꯨ꯫" ꯄꯥꯏꯈꯣꯝꯕꯅ, "ꯏꯃꯥ, ꯅꯆꯥꯅ ꯏꯃꯥꯒꯤꯗꯃꯛ ꯂꯦꯞꯀꯅꯤ꯫ ꯏꯃꯥꯅ ꯀꯔꯤꯁꯨ ꯋꯥꯔꯨꯒꯅꯨ꯫" ꯂꯥꯟꯃꯤ ꯑꯃꯈꯛꯅ ꯍꯥꯏꯔꯛꯂꯝꯃꯤ, "ꯄꯥꯏꯈꯣꯝꯕ, ꯅꯍꯥꯛ ꯏꯅꯤꯡꯊꯧ ꯃꯤꯈꯨꯅ ꯌꯥꯝꯅ ꯊꯥꯖꯕ ꯃꯤꯑꯣꯏ ꯑꯃꯈꯛꯅꯤ꯫ ꯅꯪꯅ ꯉꯁꯤ ꯃꯥꯡꯍꯜꯂꯤꯕ ꯊꯥꯖꯕ ꯑꯁꯦ ꯀꯔꯤꯒꯨꯝꯕ ꯅꯤꯡꯊꯧꯅ ꯇꯥꯈꯤꯕ ꯊꯣꯛꯂꯕꯗꯤ ꯅꯍꯥꯛꯄꯨ ꯁꯣꯏꯗꯅ ꯗꯟꯗꯤ ꯄꯤꯒꯅꯤ꯫ ꯅꯍꯥꯛ ꯋꯥꯈꯜ ꯃꯨꯟꯅ ꯈꯟꯊꯧ ꯄꯥꯏꯈꯣꯝꯕ꯫" "ꯑꯁꯨꯛ ꯀꯨꯏꯕꯁꯦ ꯑꯩꯁꯨ ꯏꯅꯤꯡꯊꯧꯕꯨ ꯉꯥꯛꯇꯨꯅ ꯃꯍꯥꯛꯀꯤ ꯋꯥ ꯄꯨꯝꯕ ꯊꯨꯡꯍꯟꯗꯨꯅ ꯂꯥꯛꯂꯤ꯫ ꯑꯗꯨꯕꯨ ꯉꯁꯤꯗꯤ ꯑꯩꯍꯥꯛ ꯅꯤꯡꯊꯧꯒꯤ ꯋꯥꯐꯝ ꯑꯁꯦ ꯍꯤꯛꯇꯣꯛꯄ ꯇꯥꯔꯦ꯫ ꯑꯩꯒꯤꯁꯨ ꯏꯃꯥ ꯂꯩꯔꯤꯕꯅꯤ꯫ ꯃꯆꯥ ꯑꯩꯅ ꯏꯃꯥꯒꯤ ꯊꯃꯣꯏ ꯃꯁꯛ ꯈꯪꯂꯤ꯫ ꯃꯤꯌꯥꯝꯅ ꯑꯃꯗꯤ ꯏꯅꯤꯡꯊꯧꯅ ꯏꯃꯥꯕꯨ ꯅꯨꯄꯥ ꯑꯅꯤꯗ ꯂꯨꯍꯣꯡ ꯑꯃꯗꯤ ꯊꯃꯣꯏ ꯑꯅꯤ ꯂꯣꯡꯕꯤ ꯅꯨꯄꯤꯅꯤ ꯍꯥꯏꯗꯨꯅ ꯍꯥꯏꯅꯔꯤꯕ ꯃꯌꯥꯝꯁꯤꯡ ꯑꯁꯦ ꯑꯔꯥꯟꯕꯅꯤ꯫ ꯑꯗꯨꯕꯨ ꯄꯥꯏꯈꯣꯝꯕ, ꯅꯪꯅ ꯐꯅ ꯈꯜꯂꯕꯁꯨ ꯅꯍꯥꯛ ꯃꯐꯝ ꯑꯁꯤꯗꯒꯤ ꯅꯥꯟꯊꯣꯛꯇꯨꯅ ꯆꯦꯟꯕꯗꯤ ꯉꯝꯂꯣꯏ꯫ ꯌꯦꯡꯉꯨ, ꯂꯩꯕꯥꯛ ꯑꯁꯤꯗ ꯂꯩꯔꯤꯕ ꯂꯥꯟꯃꯤ ꯃꯌꯥꯝ ꯑꯁꯦ꯫ ꯑꯗꯨꯒꯤ ꯁꯔꯨꯛ ꯅꯤꯡꯊꯧ ꯑꯗꯨꯒꯤ ꯃꯅꯥꯛꯇ ꯆꯠꯇꯨꯅ ꯐꯖꯅ ꯅꯪꯅ ꯍꯥꯏꯅꯤꯡꯕ ꯑꯃꯗꯤ ꯅꯪꯒꯤ ꯏꯃꯥꯒꯤ ꯄꯥꯎꯗꯝ ꯑꯗꯣ ꯍꯥꯏꯗꯣꯛꯄꯗ ꯀꯔꯤ ꯀꯥꯏꯕꯒꯦ? ꯅꯈꯣꯏ ꯑꯅꯤꯅ ꯃꯤꯔꯣꯠ ꯑꯣꯏꯗꯨꯅ ꯆꯦꯟꯈ꯭ꯔꯕꯗꯤ ꯃꯗꯨꯅ ꯍꯦꯟꯅ ꯏꯅꯤꯡꯊꯧꯅ ꯈꯜꯂꯝꯕ ꯑꯔꯥꯟꯕ ꯋꯥꯈꯜꯁꯤꯡ ꯑꯗꯣ ꯑꯆꯨꯝꯕꯅꯤ ꯍꯥꯏꯅ ꯂꯧꯈ꯭ꯔꯒꯅꯤ꯫ ꯑꯗꯨꯅ ꯊꯧꯅꯥ ꯂꯩꯅ ꯏꯅꯤꯡꯊꯧꯒꯤ ꯃꯅꯥꯛꯇ ꯆꯠꯇꯨꯅ ꯋꯥꯔꯤ ꯁꯥꯟꯅꯧ꯫ ꯃꯗꯨꯅ ꯐꯒꯅꯤ ꯍꯥꯏꯅ ꯈꯜꯂꯤ꯫" ꯄꯤꯌꯥꯏꯅꯨꯅ ꯍꯥꯏꯔꯛꯂꯝꯃꯤ, "ꯃꯗꯨꯅ ꯐꯒꯅꯤ꯫ ꯏꯃꯥꯒꯤ ꯄꯥꯏꯈꯣꯝꯕ, ꯑꯩꯈꯣꯏ ꯀꯣꯅꯨꯡ ꯑꯗꯨꯗ ꯆꯠꯂꯁꯤ꯫ ꯏꯃꯥ ꯀꯔꯤꯁꯨ ꯑꯀꯤꯕ ꯂꯩꯇꯦ꯫ ꯏꯃꯥꯅ ꯉꯁꯤ ꯐꯥꯎꯕ ꯑꯀꯥꯏꯕ ꯐꯠꯇꯕ ꯊꯕꯛ ꯑꯃꯠꯇ ꯇꯧꯈꯤꯗ꯭ꯔꯤ꯫" "ꯐꯔꯦ ꯏꯃꯥ, ꯏꯃꯥꯅ ꯑꯗꯨꯝꯅ ꯈꯜꯂꯕꯗꯤ ꯂꯥꯛꯑꯣ, ꯆꯠꯂꯁꯤ꯫" ꯃꯈꯣꯏ ꯃꯌꯥꯝ ꯑꯗꯨ ꯀꯣꯅꯨꯡ ꯑꯗꯨ ꯇꯝꯅ ꯂꯥꯛꯂꯝꯃꯤ꯫ ꯃꯩꯔꯥꯕ ꯑꯃꯗꯤ ꯅꯣꯡꯊꯥꯡꯁꯨ ꯃꯈꯣꯏ ꯑꯅꯤꯕꯨ ꯉꯥꯏꯗꯨꯅ ꯀꯣꯅꯨꯡ ꯑꯗꯨꯗ ꯅꯤꯡꯊꯧ ꯑꯗꯨꯒꯤ ꯃꯤꯠꯃꯥꯡꯗ ꯐꯝꯗꯨꯅ ꯂꯩꯔꯝꯃꯤ꯫ ꯃꯈꯣꯏ ꯑꯅꯤꯗꯨ ꯂꯥꯛꯄ ꯎꯕꯗ ꯃꯈꯣꯏ ꯑꯅꯤꯗꯨ ꯍꯧꯒꯠꯀꯦ ꯍꯥꯏꯅ ꯇꯧꯔꯝꯃꯤ꯫ ꯑꯗꯨꯕꯨ ꯄꯤꯌꯥꯏꯅꯨꯅ ꯃꯥꯒꯤ ꯃꯄꯨꯔꯣꯏꯕ ꯑꯅꯤ ꯑꯗꯨ ꯀꯔꯤꯃꯠꯇ ꯌꯦꯡꯕꯤꯈꯤꯗꯦ꯫ ꯃꯗꯨꯗꯒꯤ ꯃꯈꯣꯏ ꯑꯅꯤꯗꯨ ꯇꯨꯃꯤꯟ ꯇꯨꯃꯤꯟ ꯂꯩꯅꯈꯤꯔꯝꯃꯤ꯫ ꯅꯤꯡꯊꯧ ꯃꯤꯈꯨ ꯈꯣꯟꯖꯦꯜ ꯍꯧꯔꯞ ꯇꯧꯅ ꯍꯥꯏꯔꯛꯂꯝꯃꯤ, "ꯄꯤꯌꯥꯏꯅꯨ, ꯅꯪꯒꯤ ꯃꯔꯝꯗ ꯑꯩꯒꯤ ꯌꯥꯝꯅ ꯊꯥꯖꯕ ꯂꯥꯟꯃꯤ ꯑꯍꯨꯝ ꯑꯁꯦ ꯃꯁꯥ ꯃꯁꯥꯒꯤ ꯃꯊꯧ ꯂꯣꯏꯅ ꯀꯥꯎꯍꯜꯂꯦ꯫ ꯃꯁꯥꯅ ꯃꯁꯥꯕꯨ ꯀꯅꯥꯅꯣ ꯍꯥꯏꯕ ꯀꯥꯎꯁꯤꯜꯂꯛꯂꯦ꯫ ꯅꯍꯥꯛ ꯈꯛꯇꯒꯤ ꯋꯥꯔꯤꯗ ꯂꯩꯕꯥꯛ ꯑꯁꯦ ꯁꯤꯟꯕ ꯊꯨꯡꯅ ꯅꯤꯡꯊꯧ ꯑꯩꯕꯨ ꯋꯥꯌꯦꯟ ꯕꯤꯆꯥꯔ ꯇꯧꯗꯕ ꯄꯤꯗꯕ ꯑꯃꯒꯨꯝꯅ ꯇꯥꯍꯜꯂꯦ꯫ ꯍꯧꯖꯤꯛꯇꯤ ꯍꯥꯏꯌꯨ, ꯅꯍꯥꯛ ꯀꯔꯝꯕ ꯅꯄꯨꯔꯣꯏꯕꯒ ꯂꯩꯕ ꯄꯥꯝꯕꯒꯦ? ꯃꯩꯔꯥꯕꯒ ꯂꯩꯒꯦ ꯍꯥꯏꯕ꯭ꯔꯥ? ꯅꯠꯇ꯭ꯔꯒꯅ ꯅꯣꯡꯊꯥꯡꯒ ꯂꯩꯒꯦ ꯍꯥꯏꯕ꯭ꯔꯥ?" ꯃꯩꯔꯥꯕꯅ ꯄꯤꯌꯥꯏꯅꯨꯗ ꯌꯦꯡꯂꯛꯂꯒ ꯍꯥꯏꯔꯛꯂꯝꯃꯤ, ꯄꯤꯌꯥꯏꯅꯨ, ꯉꯁꯤ ꯐꯥꯎꯕ ꯑꯩꯅ ꯅꯪꯕꯨ ꯀꯥꯎꯕ ꯂꯩꯇ꯭ꯔꯤ꯫ ꯑꯩꯕꯨ ꯊꯥꯖꯧ꯫ ꯑꯩꯈꯣꯏ ꯑꯅꯤ ꯃꯍꯧꯁꯥꯒꯨꯝꯅ ꯂꯩꯃꯤꯟꯅꯔꯁꯤ꯫" ꯅꯣꯡꯊꯥꯡꯅ ꯑꯃꯨꯛ ꯁꯠ ꯁꯠ ꯈꯨꯝꯖꯤꯜꯂꯛꯂꯝꯃꯤ꯫ "ꯄꯤꯌꯥꯏꯅꯨ, ꯅꯍꯥꯛ ꯃꯩꯔꯥꯕꯒꯤ ꯋꯥ ꯑꯁꯤꯕꯨ ꯇꯥꯒꯅꯨ꯫ ꯃꯍꯥꯛꯇꯤ ꯍꯧꯖꯤꯛꯁꯨ ꯃꯥꯒꯤ ꯅꯨꯄꯤ ꯑꯇꯣꯝꯕꯤ ꯂꯩꯔꯤ꯫ ꯑꯗꯨꯒ ꯉꯁꯤ ꯐꯥꯎꯕ ꯑꯩꯗꯤ ꯅꯪꯇꯕꯨ ꯅꯨꯡꯁꯤꯗꯨꯅ ꯂꯥꯛꯂꯤ, ꯅꯪꯇꯕꯨ ꯈꯟꯖꯔꯤ, ꯅꯪꯅ ꯍꯥꯏꯕꯗꯁꯨ ꯌꯥꯗꯨꯅ ꯂꯥꯛꯂꯤ꯫" ꯃꯩꯔꯥꯕ ꯅꯣꯡꯊꯥꯡꯗ ꯌꯦꯡꯂꯒ ꯍꯥꯏꯔꯛꯏ, "ꯅꯣꯡꯊꯥꯡ, ꯄꯨꯝꯅꯃꯛ ꯑꯁꯤꯒꯤ ꯍꯧꯔꯛꯐꯝꯗꯤ ꯅꯍꯥꯛꯅꯤ꯫ ꯅꯪꯅ ꯑꯩꯒꯤ ꯅꯨꯄꯤꯕꯨ ꯅꯝꯗꯨꯅ ꯑꯩꯅ ꯂꯥꯟ ꯌꯥꯎꯕ ꯆꯪꯂꯤꯉꯩꯗ ꯅꯪꯅ ꯐꯥꯗꯨꯅ ꯂꯨꯍꯣꯡꯂꯝꯕ ꯅꯠꯇ꯭ꯔꯥ?" ꯅꯤꯡꯊꯧ ꯑꯗꯨ ꯃꯀꯣꯛ ꯉꯥꯎꯔꯝꯃꯤ꯫ ꯄꯤꯌꯥꯏꯅꯨꯗ ꯑꯣꯏꯅ ꯍꯪꯂꯛꯏ, "ꯄꯤꯌꯥꯏꯅꯨ, ꯌꯦꯡꯉꯨ, ꯅꯄꯨꯔꯣꯏꯕ ꯑꯅꯤꯁꯤꯅ ꯍꯥꯏꯔꯤꯕ ꯃꯌꯥꯝ ꯑꯁꯦ ꯍꯧꯖꯤꯛꯇꯤ ꯍꯥꯏꯌꯨ, ꯅꯍꯥꯛ ꯀꯔꯝꯕ ꯅꯄꯨꯔꯣꯏꯕꯒ ꯂꯩꯃꯤꯟꯅꯕ ꯄꯥꯝꯕꯒꯦ? ꯅꯪꯅ ꯃꯈꯣꯏ ꯑꯅꯤꯒꯤ ꯃꯔꯛꯇꯒꯤ ꯑꯃ ꯈꯟꯗ꯭ꯔꯕꯗꯤ ꯃꯁꯤꯒꯤ ꯂꯥꯟ ꯑꯁꯦ, ꯋꯥꯔꯤ ꯑꯁꯦ ꯂꯣꯏꯕ ꯅꯥꯏꯔꯔꯣꯏ꯫ ꯑꯩꯒꯤ ꯂꯩꯕꯥꯛ ꯑꯁꯦ ꯅꯪꯒꯤ ꯋꯥꯔꯤꯇꯅ ꯃꯨꯠꯈꯤꯕ ꯇꯥꯔꯦ꯫" ꯄꯤꯌꯥꯏꯅꯨ ꯃꯀꯣꯛ ꯑꯗꯨ ꯅꯣꯝꯂꯒ ꯍꯥꯏꯔꯛꯂꯝꯃꯤ, "ꯏꯅꯤꯡꯊꯧ, ꯑꯩꯍꯥꯛ ꯃꯈꯣꯏ ꯑꯅꯤꯒꯤ ꯃꯔꯛꯇ ꯀꯅꯥ ꯑꯃꯠꯇꯒ ꯂꯩꯃꯤꯟꯅꯕ ꯄꯥꯝꯖꯗꯦ꯫ ꯑꯩ ꯈꯟꯕꯁꯨ ꯉꯝꯂꯣꯏ꯫" ꯅꯤꯡꯊꯧ ꯃꯤꯈꯨ ꯁꯥꯎꯅ ꯍꯥꯏꯔꯛꯏ, "ꯀꯔꯤ ꯍꯥꯏꯕ? ꯃꯗꯨꯅ ꯇꯥꯛꯄꯗꯤ ꯅꯍꯥꯛ ꯊꯃꯣꯏ ꯑꯅꯤ ꯂꯣꯡꯕꯤ ꯅꯨꯄꯤ ꯑꯃꯅꯤ ꯍꯥꯏꯕꯗꯨ ꯇꯥꯛꯂꯤꯕꯅꯤ꯫" ꯄꯤꯌꯥꯏꯅꯨꯅ ꯄꯥꯈꯠꯅ ꯍꯥꯏꯔꯛꯏ, "ꯅꯠꯇꯦ, ꯅꯠꯇꯦ, ꯏꯅꯤꯡꯊꯧ꯫ ꯑꯩꯍꯥꯛ ꯊꯃꯣꯏ ꯑꯅꯤ ꯂꯣꯡꯕ ꯅꯨꯄꯤ ꯅꯠꯆꯗꯦ꯫ ꯑꯗꯨꯕꯨ ꯑꯩꯅ ꯊꯃꯣꯏ ꯁꯦꯡꯅ ꯑꯉꯥꯡ ꯑꯣꯏꯔꯤꯉꯩꯗꯒꯤ ꯅꯨꯡꯁꯤꯖꯔꯛꯄꯗꯤ, ꯉꯁꯤ ꯐꯥꯎꯕ ꯅꯨꯡꯁꯤꯗꯨꯅ ꯂꯥꯛꯂꯤꯕꯗꯤ ꯃꯩꯔꯥꯕ ꯈꯛꯇꯅꯤ꯫ ꯑꯗꯨꯒ ꯅꯣꯡꯊꯥꯡꯗꯤ ꯑꯩꯕꯨ ꯌꯥꯝꯅ ꯅꯨꯡꯁꯤꯖꯕ ꯃꯤꯑꯣꯏ ꯑꯃꯅꯤ꯫ ꯑꯩ ꯃꯈꯣꯏ ꯑꯅꯤꯒꯤ ꯃꯔꯛꯇ ꯀꯅꯥ ꯑꯃꯠꯇ ꯈꯟꯕ ꯄꯥꯝꯖꯗꯦ꯫ ꯑꯩꯅ ꯃꯈꯣꯏ ꯑꯅꯤꯒꯤ ꯃꯔꯛꯇꯒꯤ ꯑꯃ ꯂꯨꯍꯣꯡꯊꯣꯛꯑꯕꯁꯨ ꯑꯩꯒꯤ ꯋꯥꯔꯤꯗꯤ ꯂꯥꯟꯗꯤ ꯂꯣꯏꯕ ꯅꯥꯏꯔꯔꯣꯏ, ꯏꯅꯤꯡꯊꯧ꯫" "ꯅꯍꯥꯛꯅ ꯃꯩꯔꯥꯕꯕꯨ ꯍꯧꯖꯤꯛ ꯐꯥꯎꯕ ꯅꯨꯡꯁꯤꯔꯤ ꯍꯥꯏꯔꯕꯅꯤꯅ ꯃꯥꯒ ꯑꯣꯏꯅ ꯂꯩꯃꯤꯟꯅꯔꯣꯗꯅ꯫ ꯃꯍꯥꯛꯇꯤ ꯃꯤꯇ꯭ꯔꯪ ꯖꯥꯗꯨ ꯁꯤꯖꯤꯟꯅꯕꯗꯁꯨ ꯌꯥꯝꯅ ꯍꯩꯕ ꯃꯤꯅꯤ꯫ ꯃꯤꯅ ꯃꯁꯛ ꯈꯪꯅꯔꯕ ꯃꯤꯑꯣꯏ ꯑꯃꯅꯤ꯫" "ꯏꯅꯤꯡꯊꯧ, ꯑꯩꯕꯨ ꯋꯥꯔꯧꯕꯤꯒꯅꯨ꯫ ꯑꯩ ꯃꯈꯣꯏ ꯑꯅꯤꯒꯤ ꯃꯔꯛꯇ ꯀꯅꯥ ꯑꯃꯠꯇ ꯈꯟꯕ ꯄꯥꯝꯖꯗꯦ꯫ ꯄꯨꯟꯁꯤꯁꯦ ꯅꯥꯏꯇꯣꯝ ꯇꯥꯅ ꯏꯆꯥꯅꯨꯄꯥ ꯑꯁꯤꯒ ꯍꯤꯡꯖꯒꯦ꯫" "ꯑꯗꯨꯗꯤ ꯍꯥꯏꯌꯨ, ꯅꯪꯅ ꯃꯈꯣꯏ ꯑꯅꯤꯒꯤ ꯃꯔꯛꯇꯒꯤ ꯅꯪꯒꯤ ꯅꯄꯨꯔꯣꯏꯕ ꯑꯃ ꯈꯟꯕ ꯉꯝꯗꯕꯗꯒꯤ ꯃꯔꯝ ꯑꯗꯣ ꯍꯥꯏꯌꯨ꯫ ꯅꯠꯇ꯭ꯔꯕꯗꯤ ꯑꯩꯅ ꯅꯪꯕꯨ ꯈꯨꯗꯛ ꯑꯁꯤꯃꯛꯇꯗ ꯁꯤꯕꯒꯤ ꯆꯩꯔꯥꯛ ꯑꯗꯨ ꯄꯤꯒꯅꯤ꯫" ꯅꯤꯡꯊꯧ ꯑꯗꯨꯒꯤ ꯋꯥ ꯑꯗꯨꯗ ꯃꯩꯔꯥꯕ, ꯅꯣꯡꯊꯥꯡ ꯑꯃꯗꯤ ꯄꯥꯏꯈꯣꯝꯕ ꯄꯥꯈꯠꯂꯝꯃꯤ꯫ ꯄꯤꯌꯥꯏꯅꯨꯅ ꯍꯥꯏꯔꯛꯏ, ꯑꯗꯨꯕꯨ ꯏꯅꯤꯡꯊꯧ, ꯋꯥꯔꯤꯁꯦ ꯌꯥꯝꯅ ꯁꯥꯡꯈ꯭ꯔꯦ꯫ ꯑꯩꯅ ꯃꯈꯣꯏ ꯑꯅꯤꯒꯤ ꯃꯔꯛꯇꯒꯤ ꯑꯃꯠꯇ ꯈꯟꯕ ꯄꯥꯝꯗꯕꯒꯤ ꯃꯔꯝ ꯑꯩꯒꯤ ꯄꯨꯟꯁꯤꯒꯤ ꯋꯥꯔꯤ ꯑꯁꯤꯗ ꯌꯥꯎꯖꯔꯦ꯫ ꯑꯩꯒꯤ ꯋꯥꯔꯤ ꯑꯁꯤꯕꯨ ꯂꯤꯖꯅꯕ ꯏꯅꯤꯡꯊꯧꯅ ꯑꯌꯥꯕꯗꯣ ꯑꯃꯨꯛꯇ ꯄꯤꯕꯤꯌꯨ꯫" ꯃꯤꯈꯨ ꯋꯥꯈꯜ ꯃꯨꯟꯅ ꯈꯜꯂꯒ, "ꯐꯔꯦ, ꯍꯥꯏꯔꯣ, ꯅꯪꯒꯤ ꯄꯨꯟꯁꯤꯒꯤ ꯋꯥꯔꯤꯁꯤꯡ ꯑꯗꯣ꯫" "ꯑꯩ ꯃꯩꯔꯥꯕ ꯑꯃꯗꯤ ꯅꯣꯡꯊꯥꯡ ꯄꯤꯛꯂꯤꯉꯩꯗꯒꯤ ꯃꯔꯨꯞꯅꯤ꯫ ꯅꯣꯡꯊꯥꯡꯕꯨ ꯐꯤꯕꯝ ꯆꯥꯗꯦ꯫ ꯃꯍꯥꯛꯀꯤ ꯌꯥꯝꯅ ꯃꯁꯥ ꯅꯣꯏꯕ ꯃꯇꯧ ꯑꯗꯨꯗ ꯃꯤꯑꯣꯏ ꯀꯅꯥꯅꯁꯨ ꯃꯥꯒꯤ ꯃꯔꯨꯞ ꯑꯣꯏꯕ ꯄꯥꯝꯂꯝꯗꯦ꯫ ꯑꯗꯨꯕꯨ ꯑꯩ ꯈꯛꯇꯅ ꯃꯥꯒꯤ ꯃꯔꯨꯞ ꯁꯥꯕꯤꯈꯤ꯫ ꯃꯔꯝ ꯑꯁꯤꯗꯒꯤ ꯃꯥꯅ ꯑꯩꯕꯨ ꯅꯨꯡꯁꯤꯈꯤꯕꯅꯤ꯫ ꯑꯗꯨꯕꯨ ꯃꯍꯥꯛꯅ ꯐꯅ ꯑꯩꯕꯨ ꯅꯨꯡꯁꯤꯕ ꯃꯑꯣꯡ ꯎꯠꯂꯕꯁꯨ, ꯑꯩꯅꯗꯤ ꯃꯥꯕꯨ ꯅꯨꯡꯁꯤꯕ ꯁꯨꯛꯉꯝ ꯉꯝꯈꯤꯗꯦ꯫ ꯃꯔꯝꯗꯤ ꯑꯩꯒꯤ ꯊꯃꯣꯏ ꯑꯁꯤꯗ ꯃꯩꯔꯥꯕ ꯈꯛꯇꯒꯤ ꯁꯛꯇꯝꯕꯨ ꯂꯥꯠꯆꯈꯤ꯫ ꯑꯁꯨꯝꯅ ꯑꯩꯈꯣꯏꯅ ꯆꯥꯎꯔꯛꯂꯕ ꯃꯇꯨꯡꯗ, ꯅꯣꯡꯃ ꯃꯩꯔꯥꯕ ꯑꯃꯗꯤ ꯑꯩꯍꯥꯛ ꯅꯣꯡ ꯃꯔꯛ ꯑꯗꯨꯗ ꯆꯦꯜꯂꯛꯂꯝꯃꯤ꯫ "ꯎꯖꯥꯎ ꯑꯁꯤꯗ ꯉꯥꯏꯍꯥꯛ ꯄꯟꯊꯔꯁꯦ꯫ ꯅꯣꯡꯁꯦ ꯀꯌꯥ ꯂꯦꯞꯀꯗꯕ ꯃꯥꯟꯗꯦ꯫" "ꯑꯩꯈꯣꯏ ꯑꯅꯤꯅ ꯀꯔꯝ ꯇꯧꯁꯦ ꯍꯥꯏꯅꯣ? ꯑꯩ ꯅꯣꯡꯊꯥꯡꯕꯨ ꯌꯥꯝ ꯍꯩꯅꯔꯛꯇ꯭ꯔꯦ꯫ ꯉꯔꯥꯡꯇꯁꯨ ꯃꯈꯣꯏꯒꯤ ꯑꯍꯜ ꯂꯃꯟꯁꯤꯡ ꯑꯗꯨ ꯂꯥꯛꯂꯝꯃꯤ, ꯑꯗꯨꯒ ꯑꯩꯕꯨ ꯃꯃꯧ ꯑꯣꯏꯅꯅꯕ ꯍꯥꯏꯕ ꯂꯥꯛꯑꯝꯃꯤ꯫" "ꯃꯗꯨꯒꯤ ꯃꯤꯗꯣ ꯃꯤ ꯌꯥꯝꯅ ꯎꯁꯤꯠꯇ꯭ꯔꯦꯅꯦ꯫ ꯅꯣꯡꯃꯗꯤ ꯑꯩꯅ ꯄꯔꯥ ꯑꯃ ꯇꯝꯕꯤꯕ ꯁꯣꯏꯗ꯭ꯔꯕꯅꯤ꯫ ꯃꯔꯨꯞꯅꯤ ꯍꯥꯏꯗꯨꯅ ꯑꯩꯅ ꯌꯦꯡꯕꯤꯕꯅꯤ꯫ ꯁꯨꯝ ꯁꯨꯝ ꯍꯦꯟꯖꯤꯜꯂꯛꯂꯦ꯫ ꯀꯥꯟꯅꯗꯦ꯫ ꯃꯥꯒꯤ ꯋꯥꯔꯤꯁꯦ ꯇꯣꯛꯑꯁꯤ꯫ ꯂꯥꯛꯂꯤꯕ ꯊꯥꯡꯖ ꯑꯁꯤꯗ ꯑꯩ ꯏꯃꯥꯒ ꯄꯨꯟꯅ ꯅꯪꯕꯨ ꯃꯃꯧ ꯑꯣꯏꯅ ꯍꯥꯏꯅꯕ ꯂꯥꯛꯂꯒꯦ꯫" ꯋꯥꯗꯨꯗ ꯄꯤꯌꯥꯏꯅꯨ ꯌꯥꯝꯅ ꯍꯔꯥꯎꯅ ꯍꯥꯏꯔꯛꯏ, "ꯑꯁꯦꯡꯕꯒꯤꯔꯣ?" "ꯑꯁꯦꯡꯕꯒꯤꯅꯤ꯫ ꯍꯧꯖꯤꯛꯇꯤ ꯅꯪ ꯑꯩ ꯑꯉꯥꯡ ꯅꯠꯇ꯭ꯔꯦ꯫ ꯌꯨꯝ ꯀꯩ ꯄꯥꯟꯕ ꯌꯥꯕꯒꯤ ꯃꯇꯝ ꯑꯗꯨ ꯌꯧꯁꯤꯜꯂꯛꯂꯦ꯫ ꯑꯗꯨꯅ ꯂꯨꯍꯣꯡꯊꯣꯛꯂꯁꯤ꯫" ꯑꯁꯨꯝꯅ ꯍꯥꯏꯅꯈꯤꯕꯒꯤ ꯃꯇꯨꯡ ꯏꯟꯅ ꯃꯈꯣꯏ ꯑꯅꯤꯗꯨ ꯑꯍꯜ ꯂꯃꯟꯁꯤꯡ ꯌꯥꯅꯗꯨꯅ ꯂꯨꯍꯣꯡꯅꯕ ꯇꯧꯔꯦ꯫ ꯂꯨꯍꯣꯡꯕ ꯑꯗꯨꯒꯤ ꯅꯨꯃꯤꯠꯅꯤ꯫ ꯅꯣꯡꯊꯥꯡ ꯃꯩ ꯍꯧꯅ ꯁꯥꯎꯔꯦ꯫ ꯃꯍꯥꯛ ꯋꯥꯈꯜ ꯈꯟꯕ ꯌꯥꯕ ꯈꯜꯂꯝꯃꯤ꯫ ꯂꯨꯍꯣꯡꯕ ꯑꯗꯨꯕꯨ ꯀꯥꯏꯍꯟꯅꯅꯕ ꯍꯣꯠꯅꯒꯗꯕꯁꯨ ꯃꯩꯔꯥꯕꯒꯤ ꯃꯤꯇ꯭ꯔꯪ ꯖꯥꯗꯨ ꯌꯥꯝꯅ ꯍꯩꯕ ꯃꯤꯁꯛ ꯑꯃ ꯑꯣꯏꯕꯅ ꯃꯍꯥꯛꯅ ꯃꯥꯌꯣꯛꯅꯕ ꯉꯝꯂꯣꯏ꯫ ꯑꯗꯨꯅ ꯃꯍꯥꯛ ꯋꯥꯈꯜ ꯑꯃ ꯂꯥꯛꯂꯦ꯫ ꯆꯦꯔꯣꯜ ꯑꯃꯈꯛ ꯅꯤꯡꯊꯧꯗ ꯄꯤꯁꯤꯜꯂꯝꯃꯤ꯫ ꯆꯦꯔꯣꯜ ꯑꯗꯨꯗ ꯑꯁꯨꯝꯅ ꯏꯔꯝꯃꯤ, "ꯏꯅꯤꯡꯊꯧ, ꯑꯩꯍꯥꯛ ꯅꯪꯒꯤ ꯂꯥꯟꯃꯤ ꯃꯩꯔꯥꯕꯅꯤ꯫ ꯑꯩꯁꯨ ꯆꯠꯀꯗꯧꯔꯤꯕ ꯂꯥꯟ ꯑꯁꯤꯗ ꯁꯔꯨꯛ ꯌꯥꯖꯒꯦ꯫ ꯂꯩꯕꯥꯛ ꯑꯁꯤꯕꯨ ꯀꯟꯅꯅꯕ ꯍꯣꯠꯅꯕꯗ ꯁꯣꯏꯗꯅ ꯃꯇꯦꯡ ꯇꯧꯖꯒꯦ꯫" ꯅꯣꯡꯊꯥꯡ ꯃꯃꯣꯟ ꯅꯣꯛꯂꯒ ꯅꯤꯡꯊꯧ ꯑꯗꯨꯒꯤ ꯃꯅꯥꯛꯇ ꯆꯠꯇꯨꯅ ꯄꯤꯁꯤꯜꯂꯝꯃꯤ꯫ ꯁꯣꯝꯗ ꯃꯩꯔꯥꯕ ꯑꯃꯗꯤ ꯄꯤꯌꯥꯏꯅꯨ ꯂꯨꯍꯣꯡꯕ ꯂꯣꯏꯔꯦ꯫ ꯂꯥꯟꯃꯤ ꯑꯃꯈꯛ ꯂꯥꯛꯇꯨꯅ ꯆꯦꯔꯣꯜ ꯑꯃ ꯄꯨꯔꯛꯂꯝꯃꯤ꯫ ꯃꯗꯨ ꯂꯧꯔꯒ ꯄꯥꯔꯨꯕꯗ ꯃꯩꯔꯥꯕ ꯃꯁꯥꯗꯨ ꯁ꯭ꯋꯥꯏ ꯂꯥꯎꯏ꯫ "ꯀꯔꯤ? ꯅꯨꯃꯤꯠ 3ꯅꯤꯗ ꯑꯩꯕꯨ ꯂꯥꯟ ꯆꯠꯄ? ꯏꯇꯥꯎꯁꯥ, ꯃꯁꯤꯒꯤ ꯆꯦꯔꯣꯜ ꯑꯁꯤꯕꯨ ꯏꯅꯤꯡꯊꯧꯅ ꯄꯤꯔꯛꯄ꯭ꯔꯥ? ꯅꯠꯇ꯭ꯔꯒꯅ ꯀꯅꯥꯅ ꯄꯤꯔꯝꯕꯒꯦ?" "ꯅꯣꯡꯊꯪꯅ ꯄꯤꯔꯝꯕꯅꯤ꯫ ꯅꯪꯅ ꯄꯤꯔꯝꯃꯦ ꯍꯥꯏꯗꯨꯅ ꯍꯥꯏꯔꯛꯏ꯫" ꯋꯥꯗꯨꯗ ꯃꯩꯔꯥꯕꯗꯤ ꯃꯩ ꯍꯧꯅ ꯁꯥꯎꯈ꯭ꯔꯦ꯫ ꯃꯥꯕꯨ ꯍꯥꯠꯂꯒꯦ ꯈꯟꯗꯨꯅ ꯃꯥꯒꯤ ꯃꯌꯨꯝꯗ ꯆꯠꯈꯤꯔꯝꯃꯤ꯫ ꯁꯣꯝꯗ ꯄꯤꯌꯥꯏꯅꯨꯁꯨ ꯉꯁꯤꯇ ꯂꯨꯍꯣꯡꯕꯗ ꯉꯥꯏꯔꯤꯕ ꯃꯄꯨꯔꯣꯏꯕ ꯑꯗꯨꯕꯨ ꯅꯨꯃꯤꯠ 3ꯅꯤꯒꯤ ꯃꯅꯨꯡꯗ ꯆꯠꯈ꯭ꯔꯒꯅꯤ ꯈꯟꯕꯗ ꯃꯊ꯭ꯋꯥꯏ ꯋꯥꯖꯔꯝꯃꯤ꯫ ꯃꯩꯔꯥꯕ ꯅꯣꯡꯊꯪꯒꯤ ꯃꯌꯨꯝꯗ ꯆꯠꯅꯅꯕ ꯍꯥꯏꯗꯨꯅ ꯊꯣꯡꯒꯥꯜ ꯑꯗꯨ ꯂꯥꯟꯊꯣꯛꯀꯦ ꯇꯧꯕꯗ ꯃꯍꯥꯛꯀꯤ ꯃꯃꯥ ꯄꯤꯁꯛꯅ ꯀꯧꯔꯛꯏ꯫ "ꯏꯕꯨꯡꯉꯣ, ꯅꯍꯥꯛꯄꯨ ꯑꯃꯨꯛꯇ ꯉꯥꯏꯈꯣ꯫ ꯀꯔꯤꯒꯤ ꯑꯗꯨꯛ ꯌꯥꯝꯅ ꯇꯍꯥꯔꯤꯕꯅꯣ? ꯏꯃꯥ, ꯌꯦꯡꯉꯨ꯫ ꯅꯣꯡꯊꯥꯡꯅ ꯇꯧꯔꯝꯂꯤꯕ ꯊꯕꯛ ꯑꯁꯦ ꯇꯁꯦꯡꯅ ꯑꯩꯕꯨ ꯁꯤꯡꯅꯔꯤꯕꯅꯤ꯫ ꯑꯗꯨꯕꯨ ꯏꯕꯨꯡꯉꯣ, ꯃꯗꯨ ꯑꯃꯨꯛ ꯍꯟꯅ ꯈꯟꯅꯔꯒꯨꯝꯁꯤ꯫ ꯏꯃꯥꯒꯤ ꯋꯥꯗꯤ ꯑꯩꯈꯣꯏ ꯈꯥꯡꯕ ꯀꯟꯁꯤ꯫ ꯅꯤꯡꯊꯧ ꯑꯗꯨꯒꯤ ꯋꯥ ꯑꯗꯣ ꯉꯥꯛꯁꯤ꯫" "ꯏꯃꯥ, ꯃꯗꯨꯒꯤ ꯋꯥꯗꯣ ꯑꯩꯗꯤ ꯀꯌꯥ ꯌꯥꯖꯅꯤꯡꯗꯕꯅꯤ꯫" "ꯏꯕꯨꯡꯉꯣ, ꯈꯥꯡꯕ ꯀꯟꯒꯗꯕꯅꯤ꯫ ꯅꯄꯥꯕꯨꯡꯅ ꯈ꯭ꯋꯥꯏꯗꯒꯤ ꯄꯥꯝꯖꯕ ꯍꯥꯏꯔꯒꯗꯤ ꯈꯥꯡꯕ ꯀꯟꯕ ꯍꯥꯏꯕꯁꯤꯅꯤ꯫ ꯏꯃꯧꯒꯤꯗꯃꯛꯇꯗꯤ ꯀꯔꯤꯁꯨ ꯋꯥꯔꯨꯒꯅꯨ꯫ ꯏꯃꯥꯅꯅꯦ, ꯏꯃꯧꯕꯨ ꯂꯨꯅ ꯇꯧꯕꯤꯒꯅꯤ꯫" "ꯐꯔꯦ ꯏꯃꯥ, ꯏꯃꯥꯅ ꯍꯥꯏꯕ ꯄꯨꯝꯕ ꯅꯆꯥ ꯌꯥꯖꯔꯒꯦ꯫" ꯁꯣꯝꯗ ꯄꯤꯌꯥꯏꯅꯨꯗꯤ ꯀꯞꯄ ꯇꯣꯛꯇ꯭ꯔꯤ꯫ ꯃꯥꯒꯤ ꯅꯨꯄꯤꯒꯤ ꯃꯇꯧ ꯑꯗꯨꯗ ꯃꯥꯁꯨ ꯅꯨꯡꯉꯥꯏꯇꯕ ꯐꯥꯎꯔꯝꯃꯤ, ꯑꯗꯨꯕꯨ ꯃꯥꯅ ꯊꯦꯝꯖꯤꯟꯕꯤꯔꯛꯂꯝꯃꯤ꯫ "ꯄꯤꯌꯥꯏꯅꯨ, ꯀꯞꯀꯅꯨ꯫ ꯑꯩ ꯂꯥꯟ ꯍꯦꯛ ꯂꯣꯏꯕꯒ ꯌꯥꯝ ꯊꯨꯅ ꯍꯜꯂꯛꯀꯅꯤꯌꯦ꯫" "ꯃꯁꯤꯕꯨ ꯀꯔꯝꯕ ꯅꯨꯄꯤꯅ ꯅꯨꯡꯉꯥꯏꯒꯗꯧꯔꯤꯕꯅꯣ? ꯉꯁꯤꯇ ꯂꯨꯍꯣꯡꯂꯕꯤ ꯑꯩꯕꯨ ꯏꯄꯨꯔꯣꯏꯕꯅ ꯅꯨꯃꯤꯠ 3ꯅꯤꯒꯤ ꯃꯅꯨꯡꯗ ꯆꯠꯈꯤꯕ ꯍꯥꯏꯕꯁꯦ ꯑꯩ ꯄꯥꯝꯗꯦ꯫" "ꯑꯗꯨꯕꯨ ꯃꯗꯨꯒꯤꯗꯃꯛꯇꯗꯤ ꯀꯩꯁꯨ ꯋꯥꯒꯅꯨ꯫ ꯑꯩ ꯌꯥꯝ ꯊꯨꯅ ꯍꯜꯂꯛꯀꯅꯤ, ꯀꯨꯏꯔꯣꯏꯗ꯫" ꯃꯩꯔꯥꯕꯅ ꯃꯥꯒꯤ ꯅꯨꯄꯤꯕꯨ ꯊꯦꯝꯖꯤꯟꯕꯤꯔꯝꯃꯤ꯫ ꯑꯁꯨꯝꯅ ꯃꯊꯪꯒꯤ ꯅꯨꯃꯤꯠꯇ ꯃꯩꯔꯥꯕꯅ ꯃꯥꯒꯤ ꯌꯨꯝ ꯑꯗꯨꯗꯒꯤ ꯈꯖꯤꯛꯇꯪ ꯆꯠꯂꯒ ꯂꯩꯕ ꯂꯝꯄꯥꯛ ꯑꯗꯨꯗ ꯃꯍꯥꯛꯀꯤ ꯃꯤꯇ꯭ꯔꯪ ꯑꯗꯨꯅ ꯊꯥꯡ ꯑꯃ ꯊꯣꯛꯍꯜꯂꯒ ꯃꯥꯒꯤ ꯃꯈꯨꯠ ꯑꯗꯨꯗꯒꯤ ꯏ ꯈꯔ ꯊꯣꯛꯍꯜꯂꯒ ꯆꯥꯎꯔꯕ ꯎꯖꯥꯎ ꯑꯃ ꯊꯣꯛꯍꯜꯂꯝꯃꯤ꯫ ꯇꯥꯂꯛ ꯑꯗꯨꯗ ꯅꯣꯡꯊꯥꯡꯁꯨ ꯄꯤꯌꯥꯏꯅꯨꯕꯨ ꯂꯨꯝꯕ ꯂꯥꯛꯂꯝꯃꯤ꯫ ꯇꯧꯔꯤꯕ ꯃꯇꯧ ꯑꯗꯨ ꯎꯔꯦ꯫ ꯃꯥꯁꯨ ꯇꯨꯃꯤꯟꯅ ꯂꯣꯟꯅ ꯌꯦꯡꯂꯝꯃꯤ꯫ ꯃꯩꯔꯥꯕꯅ ꯃꯥꯒꯤ ꯅꯨꯄꯤ ꯑꯃꯗꯤ ꯃꯃꯥꯗ ꯍꯥꯏꯔꯝꯃꯤ, "ꯏꯃꯥ, ꯄꯤꯌꯥꯏꯅꯨ, ꯌꯦꯡꯉꯨ꯫ ꯃꯁꯤꯒꯤ ꯎ ꯑꯁꯦ ꯑꯩꯒꯤ ꯄꯨꯟꯁꯤꯒ ꯃꯔꯤ ꯅꯛꯅꯕ ꯎ ꯑꯃꯅꯤ꯫ ꯑꯩꯅ ꯂꯥꯟ ꯆꯠꯈꯤꯕ ꯃꯇꯝꯗ ꯑꯩꯅ ꯃꯇꯧ ꯀꯔꯝꯅ ꯂꯦꯜꯂꯤ ꯍꯤꯡꯂꯤ ꯍꯥꯏꯕꯗꯣ ꯈꯪꯅꯤꯡꯕ ꯇꯥꯔꯕꯗꯤ ꯎꯖꯥꯎ ꯑꯁꯤꯗ ꯆꯦꯜꯂꯛꯇꯨꯅ ꯌꯦꯡꯉꯨ꯫ ꯎꯖꯥꯎ ꯑꯁꯤꯅ ꯃꯄꯥꯜ ꯐꯔꯤꯉꯩ ꯑꯩꯍꯥꯛ ꯀꯔꯤꯁꯨ ꯇꯧꯗꯦ ꯍꯥꯏꯕ ꯇꯥꯛꯂꯤꯕꯅꯤ꯫ ꯑꯗꯨꯒ ꯎꯖꯥꯎ ꯑꯁꯤꯅ ꯐꯠꯇ꯭ꯔꯕꯗꯤ ꯑꯩꯍꯥꯛ ꯍꯤꯡꯗ꯭ꯔꯦ ꯍꯥꯏꯕꯁꯦ ꯇꯥꯛꯂꯤꯕꯅꯤ꯫" ꯋꯥꯗꯨꯗ ꯃꯃꯥ ꯑꯃꯗꯤ ꯃꯥꯒꯤ ꯅꯨꯄꯤ ꯑꯅꯤ ꯑꯗꯨ ꯅꯨꯡꯉꯥꯏꯖꯔꯝꯗꯦ꯫ ꯑꯗꯨꯕꯨ ꯃꯩꯔꯥꯕꯅ ꯐꯖꯅ ꯋꯥꯈꯜ ꯇꯥꯍꯜꯂꯝꯃꯤ꯫ ꯁꯣꯝꯗ ꯅꯣꯡꯊꯥꯡꯁꯨ ꯋꯥꯈꯜ ꯑꯃ ꯃꯨꯟꯅ ꯈꯜꯂꯝꯃꯤ꯫ "ꯄꯤꯌꯥꯏꯅꯨꯕꯨ ꯑꯩꯒꯤ ꯑꯣꯏꯗꯕ ꯌꯥꯗꯦ꯫ ꯉꯁꯤ ꯐꯥꯎꯕ ꯑꯩꯅ ꯈꯣꯏꯗꯥꯖꯕꯤ ꯀꯅꯥ ꯑꯃꯠꯇ ꯐꯪꯗ꯭ꯔꯤ, ꯂꯥꯛꯇ꯭ꯔꯤ꯫ ꯃꯍꯥꯛ ꯈꯛꯇꯅꯤ ꯑꯩꯅ ꯅꯨꯡꯁꯤꯖꯕ꯫ ꯑꯩꯕꯨ ꯅꯨꯡꯁꯤꯕ ꯀꯌꯥ ꯑꯃꯗꯤ ꯑꯩꯒꯤ ꯂꯟ-ꯊꯨꯝꯁꯤꯡ ꯑꯁꯦ ꯃꯁꯤꯇꯕꯨ ꯃꯤꯍꯧꯕ ꯉꯥꯛꯇꯅꯤ꯫ ꯑꯗꯨꯕꯨ ꯄꯤꯌꯥꯏꯅꯨ ꯈꯛꯇꯅꯤ ꯑꯩꯒꯤ ꯂꯟ-ꯊꯨꯝ ꯑꯁꯤꯕꯨ ꯃꯤꯍꯧꯗ꯭ꯔꯤꯕꯁꯦ꯫ ꯑꯩꯍꯥꯛ ꯄꯥꯝꯕꯩ ꯑꯃꯗꯤ ꯁꯤꯖꯤꯟꯅꯗꯕ ꯌꯥꯗꯦ꯫ ꯃꯩꯔꯥꯕꯁꯦ ꯍꯦꯛ ꯆꯠꯈꯤꯕꯒ ꯑꯩ ꯀꯔꯤ ꯇꯧꯕ ꯌꯥꯕꯒꯦ ꯍꯥꯏꯕꯗꯣ ꯑꯃꯨꯛꯇ ꯈꯟꯈꯤꯒꯦ꯫" ꯑꯁꯨꯝꯅ ꯃꯩꯔꯥꯕꯅ ꯆꯠꯈ꯭ꯔꯕꯒꯤ ꯃꯇꯨꯡꯗ ꯅꯨꯃꯤꯠ 4ꯅꯤꯒꯤ ꯃꯇꯨꯡꯗ ꯅꯣꯡꯊꯥꯡ ꯄꯥꯈꯠꯅ ꯆꯐꯨ ꯑꯃ ꯄꯥꯏꯔꯗꯨꯅ ꯆꯦꯜꯂꯛꯂꯝꯃꯤ, ꯑꯗꯨꯒ ꯄꯤꯌꯥꯏꯅꯨꯕꯨ ꯀꯧꯔꯛꯂꯝꯃꯤ꯫ "ꯄꯤꯌꯥꯏꯅꯨ! ꯄꯤꯌꯥꯏꯅꯨ! ꯅꯈꯣꯏꯕꯨ ꯇꯥꯕ꯭ꯔꯣ? ꯏꯃꯥ!" ꯄꯤꯌꯥꯏꯅꯨ ꯑꯃꯗꯤ ꯃꯩꯔꯥꯕꯒꯤ ꯃꯃꯥꯗꯨꯁꯨ ꯄꯨꯟꯅ ꯆꯦꯟꯊꯣꯔꯛꯂꯝꯃꯤ꯫ "ꯀꯔꯤ ꯇꯧꯔꯦ ꯅꯣꯡꯊꯥꯡ? ꯅꯪꯅ ꯑꯗꯨꯛ ꯄꯥꯈꯠꯅ ꯆꯦꯜꯂꯛꯂꯤꯕꯗꯨꯕꯣ?" ꯅꯣꯡꯊꯥꯡ ꯅꯨꯡꯉꯥꯏꯇꯕꯒꯤ ꯃꯑꯣꯡ ꯑꯃ ꯎꯠꯂꯒ ꯍꯥꯏꯔꯛꯏ꯫ "ꯏꯃꯥ ꯏꯕꯦꯝꯃ, ꯄꯤꯌꯥꯏꯅꯨ, ꯅꯈꯣꯏ ꯑꯅꯤꯗ ꯄꯥꯎ ꯑꯁꯦ ꯀꯔꯝꯅ ꯇꯝꯂꯁꯤꯒꯦ?" ꯅꯣꯡꯊꯥꯡꯒꯤ ꯋꯥ ꯑꯗꯨꯗ ꯃꯈꯣꯏ ꯑꯅꯤꯗꯨ ꯄꯥꯈꯠꯄ ꯑꯃꯗꯤ ꯂꯥꯡꯇꯛꯅꯕꯁꯨ ꯄꯣꯛꯂꯦ꯫ ꯑꯃꯗꯤ ꯅꯣꯡꯊꯥꯡꯒꯤ ꯃꯈꯨꯠꯇ ꯄꯥꯏꯔꯤꯕ ꯆꯐꯨ ꯑꯗꯨꯕꯨ ꯎꯕꯗ ꯄꯤꯌꯥꯏꯅꯨ ꯃꯍꯥꯛꯀꯤ ꯃꯤꯍꯨꯜ ꯑꯗꯨ ꯂꯦꯞꯄ ꯂꯩꯇꯅ ꯆꯣꯡꯂꯛꯂꯝꯃꯤ꯫ "ꯍꯥꯏꯌꯨ ꯅꯣꯡꯊꯥꯡ, ꯀꯔꯤ ꯇꯧꯔꯒꯦ? ꯆꯤꯡꯅꯕ ꯂꯩꯇꯅ ꯍꯥꯏꯌꯨ꯫" "ꯑꯩꯁꯨ ꯄꯥꯎ ꯑꯁꯦ ꯂꯥꯟꯃꯤ ꯑꯃꯅ ꯇꯝꯂꯛꯄꯅꯤ꯫ ꯑꯗꯨꯕꯨ ꯄꯥꯎꯁꯦ ꯇꯁꯦꯡꯕꯅꯤ꯫ ꯃꯩꯔꯥꯕ ꯂꯥꯟ ꯑꯗꯨ ꯆꯠꯄꯗ ꯃꯤꯑꯣꯏ ꯈꯔꯅ ꯃꯥꯒꯤ ꯄꯨꯟꯁꯤ ꯇꯦꯝꯁꯤꯡꯅꯈ꯭ꯔꯦ꯫" ꯋꯥ ꯑꯗꯨꯗ ꯄꯤꯌꯥꯏꯅꯨꯅ ꯍꯥꯏꯔꯛꯏ, "ꯅꯣꯡꯊꯥꯡ, ꯅꯪꯒꯤ ꯋꯥꯗꯣ ꯑꯩꯅ ꯊꯥꯖꯕ ꯉꯝꯗꯦ꯫ ꯃꯩꯔꯥꯕꯗꯤ ꯑꯗꯨꯛꯀꯤ ꯃꯇꯤꯛ ꯃꯤꯇ꯭ꯔꯪ ꯖꯥꯗꯨ ꯌꯥꯝꯅ ꯍꯩꯕ ꯃꯤꯁꯛ ꯑꯃꯅꯤ꯫ ꯑꯩ ꯅꯪꯒꯤ ꯋꯥꯁꯤꯡ ꯑꯗꯣ ꯑꯃꯠꯇ ꯊꯥꯖꯗꯦ꯫ ꯅꯪꯅ ꯅꯝꯊꯥꯛ ꯇꯧꯗꯨꯅ ꯑꯩꯕꯨ ꯂꯛꯅꯒꯦ ꯍꯥꯏꯅ ꯈꯜꯂꯤꯕ꯭ꯔꯥ?" ꯃꯩꯔꯥꯕꯒꯤ ꯃꯃꯥ ꯏꯕꯦꯝꯃ ꯄꯤꯁꯛꯁꯨ ꯄꯥꯎ ꯑꯗꯨ ꯇꯥꯕꯗ ꯃꯁꯥꯗꯣ ꯍꯥꯏꯐꯝ ꯇꯧꯐꯝ ꯏꯈꯪ ꯈꯪꯗꯕ ꯍꯥꯏꯕꯗꯨ ꯑꯣꯏꯔꯦ꯫ "ꯅꯣꯡꯊꯥꯡ, ꯅꯪꯒꯤ ꯋꯥ ꯑꯗꯨꯕꯨ ꯑꯁꯦꯡꯕꯃꯛ ꯑꯣꯏꯔꯕ꯭ꯔꯥ? ꯏꯃꯥꯅ ꯆꯤꯡꯅꯔꯤꯕꯁꯤꯡ ꯑꯁꯤꯕꯨ ꯆꯨꯝꯂꯕ꯭ꯔꯥ?" ꯅꯣꯡꯊꯥꯡ ꯀꯞꯁꯤꯟꯅꯗꯨꯅ, "ꯑꯆꯨꯝꯕꯅꯤ ꯏꯃꯥ꯫ ꯃꯩꯔꯥꯕ ꯂꯩꯈꯤꯗ꯭ꯔꯦ꯫ ꯌꯦꯡꯕꯤꯌꯨ, ꯃꯁꯤꯒꯤ ꯆꯐꯨ ꯑꯁꯤꯗ ꯌꯥꯎꯔꯤꯕ ꯎꯠ ꯑꯁꯦ ꯃꯩꯅ ꯇꯨꯝꯅ ꯆꯥꯛꯊꯦꯛꯈ꯭ꯔꯕ ꯍꯛꯆꯥꯡ ꯑꯗꯨꯅꯤ꯫ ꯃꯁꯤꯕꯨ ꯃꯈꯣꯏꯒ ꯄꯨꯟꯅ ꯆꯠꯃꯤꯟꯅꯈꯤꯕ ꯂꯥꯟꯃꯤ ꯑꯃꯅ ꯑꯩꯉꯣꯟꯗ ꯁꯤꯟꯅꯔꯛꯄꯅꯤ꯫ ꯃꯍꯥꯛꯀꯤ ꯂꯣꯏꯅꯕꯤ ꯄꯤꯌꯥꯏꯅꯨꯒꯤ ꯃꯐꯝꯗ ꯄꯤꯌꯨ ꯍꯥꯏꯗꯨꯅ ꯍꯥꯏꯔꯛꯄꯅꯤ꯫" ꯄꯤꯌꯥꯏꯅꯨ ꯃꯀꯣꯛ ꯑꯗꯨ ꯉꯥꯎꯗꯨꯅ ꯂꯩꯃꯥꯏꯗ ꯐꯝꯊꯩ꯫ "ꯅꯠꯇꯦ, ꯃꯗꯨ ꯑꯣꯏꯊꯣꯛꯇꯕꯅꯤ꯫ ꯑꯩꯒꯤ ꯃꯩꯔꯥꯕ ꯍꯤꯡꯂꯤ꯫ ꯅꯣꯡꯊꯥꯡ, ꯅꯪꯒꯤ ꯋꯥꯁꯤꯡ ꯑꯗꯣ ꯑꯩ ꯊꯥꯖꯕ ꯉꯝꯗꯦ꯫ ꯑꯩ ꯍꯧꯖꯤꯛꯃꯛ ꯃꯍꯥꯛꯅ ꯊꯝꯂꯝꯕ ꯎꯖꯥꯎ ꯑꯗꯨꯒꯤ ꯃꯅꯥꯛꯇ ꯆꯠꯀꯅꯤ꯫ ꯑꯗꯨꯒ ꯃꯍꯥꯛ ꯀꯝꯗꯧꯔꯤ ꯍꯥꯏꯕꯗꯣ ꯑꯩꯅ ꯈꯪꯗꯣꯛꯀꯅꯤ꯫" ꯑꯁꯨꯝꯅ ꯄꯤꯌꯥꯏꯅꯨ ꯑꯃꯗꯤ ꯃꯃꯥ ꯏꯕꯦꯝꯃ ꯄꯤꯁꯛ ꯃꯩꯔꯥꯕꯅ ꯊꯝꯂꯝꯕ ꯎꯖꯥꯎ ꯑꯗꯨꯒꯤ ꯃꯅꯥꯛꯇ ꯆꯦꯟꯈꯤꯔꯝꯃꯤ꯫ ꯃꯐꯝ ꯑꯗꯨ ꯌꯧꯔꯛꯂꯕꯗ ꯄꯤꯌꯥꯏꯅꯨ ꯑꯃꯗꯤ ꯃꯃꯥ ꯃꯈꯣꯏ ꯑꯅꯤꯗꯨ ꯂꯩꯃꯥꯏꯗ ꯇꯨꯊꯈ꯭ꯔꯦ꯫ ꯃꯔꯝꯗꯤ ꯎꯖꯥꯎ ꯑꯗꯨꯗ ꯁꯪꯕꯥꯟꯅꯅ ꯍꯧꯔꯝꯕ ꯎꯅꯥꯁꯤꯡ ꯑꯗꯨ ꯑꯃꯠꯇ ꯍꯧꯈꯤꯗ꯭ꯔꯦ꯫ ꯃꯇꯧ ꯑꯗꯨꯗ ꯇꯁꯦꯡꯅꯃꯛꯀꯤ ꯃꯍꯥꯛꯀꯤ ꯃꯄꯨꯔꯣꯏꯕ ꯃꯩꯔꯥꯕ ꯂꯩꯈꯤꯗ꯭ꯔꯦ ꯍꯥꯏꯕꯁꯤ ꯈꯜꯂꯝꯃꯤ꯫ ꯁꯣꯝꯗꯗꯤ ꯅꯣꯡꯊꯥꯡ ꯑꯗꯨ ꯂꯣꯟꯅ ꯃꯣꯃꯣꯟ ꯅꯣꯛꯂꯝꯃꯤ꯫ ꯄꯨꯝꯅꯃꯛ ꯃꯍꯥꯛꯅ ꯁꯤꯟꯕ ꯈꯨꯖꯤꯟ ꯊꯧꯔꯥꯡ ꯉꯥꯛꯇꯅꯤ꯫ ꯃꯥꯅ ꯃꯤꯑꯣꯏ ꯈꯔ ꯅꯦꯛꯇꯨꯅ ꯑꯍꯤꯡ ꯑꯗꯨꯗ ꯎꯖꯥꯎ ꯑꯗꯨꯕꯨ ꯌꯥꯟꯊꯠꯅꯕ ꯑꯃꯗꯤ ꯊꯨꯗꯦꯛꯅꯕ ꯀꯌꯥ ꯑꯃ ꯍꯣꯠꯅꯔꯝꯃꯤ꯫ ꯎꯖꯥꯎ ꯑꯗꯨ ꯐꯅ ꯀꯛꯊꯠꯂꯕꯁꯨ ꯍꯣꯠꯅꯔꯕꯁꯨ ꯎꯄꯥꯏꯗꯤ ꯂꯩꯈꯤꯗꯦ꯫ ꯃꯔꯝ ꯑꯗꯨꯅ ꯎꯖꯥꯎ ꯑꯗꯨꯕꯨ ꯄꯠꯊꯔꯛꯅꯕ ꯏꯁꯤꯡ ꯑꯁꯥꯕ ꯃꯌꯥꯝ ꯑꯃ ꯍꯩꯖꯤꯜꯂꯝꯃꯤ꯫ ꯃꯗꯨꯗꯒꯤ ꯐꯤꯚꯝ ꯑꯁꯤ ꯌꯧꯔꯛꯈꯤꯕꯅꯤ꯫ ꯑꯁꯨꯝꯅ ꯃꯌꯥꯝ ꯑꯗꯨ ꯃꯩꯔꯥꯕ ꯂꯩꯈꯤꯗ꯭ꯔꯦ ꯍꯥꯏꯅ ꯈꯜꯂꯝꯃꯤ꯫ ꯄꯥꯎꯁꯤ ꯇꯥꯕꯗ ꯄꯤꯌꯥꯏꯅꯨꯒꯤ ꯃꯃꯥ ꯏꯕꯦꯝꯃ ꯂꯩꯈꯝ ꯃꯆꯥꯅꯨꯄꯤꯕꯨ ꯂꯧꯕ ꯂꯥꯛꯂꯝꯃꯤ꯫ ꯄꯤꯁꯛ ꯄꯤꯌꯥꯏꯅꯨꯕꯨ ꯄꯨꯗꯤ ꯄꯨꯍꯟꯅꯤꯡꯗꯕꯅꯤ꯫ ꯑꯗꯨꯕꯨ ꯂꯩꯈꯝꯅ ꯅꯝꯗꯨꯅ ꯃꯥꯒꯤ ꯃꯆꯥꯅꯤ ꯍꯥꯏꯗꯨꯅ ꯄꯨꯈꯤꯔꯝꯃꯤ꯫ ꯄꯤꯌꯥꯏꯅꯨ ꯃꯌꯨꯝꯗ ꯍꯟꯈ꯭ꯔꯦ꯫ ꯅꯨꯃꯤꯠ 3ꯅꯤ ꯃꯌꯨꯝꯗ ꯂꯩꯕꯗ ꯉꯥꯏꯔꯤ꯫ ꯅꯣꯡꯃꯒꯤ ꯅꯨꯃꯤꯠ ꯑꯃꯗ ꯃꯃꯥ ꯏꯕꯦꯝꯃ ꯂꯩꯈꯝꯅ ꯍꯥꯏꯔꯛꯏ, "ꯅꯪ ꯅꯣꯡꯊꯥꯡꯒ ꯑꯃꯨꯛ ꯂꯨꯍꯣꯡꯒꯗꯕꯅꯤ꯫ ꯋꯥꯐꯝ ꯑꯁꯦ ꯌꯥꯗꯕ ꯌꯥꯔꯣꯏ꯫ ꯏꯃꯥꯕꯨ ꯋꯥ ꯌꯥꯝꯅ ꯉꯥꯡꯍꯟꯒꯅꯨ꯫" "ꯏꯃꯥ, ꯑꯩ ꯃꯗꯨꯒꯤ ꯋꯥꯗꯣ ꯌꯥꯕ ꯁꯨꯛꯉꯝ ꯉꯝꯃꯣꯏ꯫ ꯃꯍꯥꯛ ꯅꯣꯡꯃꯗꯤ ꯁꯣꯏꯗꯅ ꯍꯜꯂꯛꯈꯤꯒꯅꯤ꯫ ꯃꯍꯥꯛ ꯁꯤꯗ꯭ꯔꯤꯌꯦ꯫ ꯃꯥꯗꯤ ꯃꯤꯇ꯭ꯔꯪ ꯖꯥꯗꯨ ꯌꯥꯝꯅ ꯍꯩꯕꯅꯤ꯫ ꯁꯣꯏꯗꯅ ꯃꯁꯥꯅ ꯃꯁꯥꯕꯨ ꯀꯟꯖꯕ ꯉꯝꯒꯅꯤ꯫ ꯅꯣꯡꯊꯥꯡꯅ ꯑꯩꯕꯨ ꯃꯥꯒꯤ ꯑꯣꯏꯕ ꯌꯥꯅꯤ ꯍꯥꯏꯗꯨꯅ ꯃꯥꯅ ꯁꯤꯟꯕ ꯊꯧꯔꯥꯡꯁꯤꯡ ꯑꯣꯏꯔꯝꯒꯅꯤꯌꯦ꯫" "ꯍꯩ, ꯃꯤꯕꯨ ꯑꯗꯨ ꯍꯥꯛꯅ ꯐꯠꯇꯅ ꯂꯥꯟꯅꯁꯨ ꯈꯟꯒꯅꯨ꯫ ꯏꯃꯥꯅ ꯅꯪꯕꯨ ꯅꯄꯥꯕꯨꯡ ꯌꯥꯎꯗꯅ ꯉꯁꯤ ꯐꯥꯎꯕ ꯌꯣꯛꯂꯛꯂꯤꯕ ꯑꯁꯤꯗ ꯀꯌꯥꯗ ꯋꯥꯅ ꯃꯤꯒꯤ ꯃꯈꯥꯗ ꯅꯣꯟꯖꯗꯨꯅ ꯑꯔꯦꯝ ꯑꯄꯥ ꯈꯔ ꯆꯥꯗꯨꯅ ꯋꯥꯅ ꯌꯣꯛꯂꯛꯈꯤꯕꯅꯤ꯫ ꯃꯩꯔꯥꯕꯕꯨ ꯏꯃꯥꯅ ꯅꯨꯡꯁꯤꯗꯦ ꯍꯥꯏꯕ ꯅꯠꯇꯦ, ꯑꯗꯨꯕꯨ ꯍꯧꯖꯤꯛꯇꯤ ꯃꯍꯥꯛ ꯇꯥꯏꯕꯪꯄꯥꯜ ꯑꯁꯤꯗ ꯂꯩꯇ꯭ꯔꯦ꯫ ꯃꯍꯥꯛ ꯆꯠꯈ꯭ꯔꯦ꯫ ꯃꯥꯒꯤ ꯋꯥꯈꯜ ꯑꯃꯨꯛ ꯍꯟꯅ ꯈꯜꯂꯨꯔꯒꯅꯨ꯫ ꯍꯧꯖꯤꯛꯇꯤ ꯅꯪꯒꯤ ꯑꯅꯧꯕ ꯄꯨꯟꯁꯤ ꯑꯃ ꯍꯧꯅꯅꯕ ꯇꯧꯔꯣ꯫" "ꯏꯃꯥ, ꯑꯩ ꯆꯥꯝꯃꯔꯛ ꯈꯜꯂꯦ꯫ ꯑꯩ ꯅꯣꯡꯊꯥꯡꯕꯨ ꯅꯨꯡꯁꯤꯕ ꯁꯨꯛꯉꯝ ꯉꯝꯗꯦ꯫ ꯑꯩ ꯃꯥꯒ ꯂꯨꯍꯣꯡꯕ ꯁꯨꯛꯉꯝ ꯉꯝꯃꯣꯏ ꯍꯥꯏꯔꯤꯁꯤꯅꯤ꯫" "ꯏꯃꯥꯅ ꯐꯖꯅ ꯍꯥꯏꯔꯤꯉꯩꯁꯤꯗ ꯌꯥꯗ꯭ꯔꯕꯅꯤꯅ ꯀꯝꯗꯧꯒꯅꯤ? ꯅꯝꯗꯨꯅ ꯅꯪꯕꯨ ꯂꯨꯍꯣꯡꯕꯤꯕ ꯇꯥꯔꯦꯗꯅ꯫ ꯏꯃꯥꯒꯤꯗꯤ ꯃꯈꯣꯏꯒꯤ ꯑꯍꯜ ꯂꯃꯟꯁꯤꯡ ꯑꯗꯨꯒ ꯋꯥ ꯂꯣꯏꯅꯈ꯭ꯔꯕꯅꯤ꯫ ꯑꯃꯨꯛ ꯍꯟꯅ ꯋꯥ ꯃꯈꯥ ꯇꯥꯅꯕꯒꯤ ꯃꯇꯝ ꯂꯩꯇ꯭ꯔꯦ꯫ ꯁꯨꯞꯅꯇꯒꯤ ꯅꯨꯃꯤꯠ 5ꯅꯤꯒꯤ ꯃꯅꯨꯡꯗ ꯅꯈꯣꯏ ꯑꯅꯤꯒꯤ ꯂꯨꯍꯣꯡꯕꯒꯤ ꯃꯇꯝ ꯂꯦꯞꯂꯕꯅꯤ꯫" ꯋꯥꯁꯤꯈꯛ ꯍꯥꯏꯔꯗꯨꯅ ꯂꯩꯈꯝ ꯊꯣꯛꯈꯤꯔꯝꯃꯤ꯫ ꯑꯗꯨꯒ ꯃꯆꯥꯅꯨꯄꯤꯒꯤ ꯀꯥ ꯑꯗꯨ ꯃꯄꯥꯟꯂꯣꯝꯗꯒꯤ ꯊꯣꯡ ꯊꯤꯡꯖꯤꯜꯂꯝꯃꯤ꯫ ꯃꯇꯧ ꯑꯗꯨꯗ ꯄꯤꯌꯥꯏꯅꯨ ꯃꯁꯥꯗꯨ ꯄꯥꯈꯠꯄꯅ ꯄꯨꯡꯌꯣꯝ ꯌꯣꯝꯃꯤ꯫ ꯃꯍꯥꯛ ꯀꯞꯇ ꯀꯞꯅ ꯃꯊꯟꯇ ꯁꯣꯟꯖꯔꯝꯃꯤ꯫ "ꯃꯩꯔꯥꯕ, ꯅꯪꯕꯨ ꯀꯗꯥꯏꯗ ꯂꯩꯕꯒꯦ? ꯑꯩ ꯅꯪꯕꯨ ꯎꯅꯤꯡꯕꯅ ꯉꯥꯎꯔꯦ꯫ ꯅꯪꯕꯨ ꯑꯃꯨꯛꯇꯗꯤ ꯍꯜꯂꯛꯑꯣꯕ꯫" ꯑꯁꯨꯝꯅ ꯃꯃꯥꯒꯤ ꯊꯧꯔꯥꯡꯗ ꯄꯤꯌꯥꯏꯅꯨ ꯅꯝꯗꯨꯅ ꯅꯣꯡꯊꯥꯡꯒ ꯂꯨꯍꯣꯡꯂꯝꯃꯤ꯫ ꯑꯗꯨꯕꯨ ꯄꯤꯌꯥꯏꯅꯨ ꯃꯥꯕꯨ ꯃꯄꯨꯔꯣꯏꯕ ꯑꯃ ꯑꯣꯏꯅ ꯈꯟꯗꯦ, ꯅꯨꯡꯁꯤꯕꯁꯨ ꯉꯝꯂꯝꯗꯦ꯫ ꯑꯁꯨꯝꯅ ꯍꯞꯇꯥ 2ꯃꯨꯛ ꯍꯧꯖꯤꯟꯈ꯭ꯔꯦ꯫ ꯅꯣꯡꯃꯗꯤ ꯏꯊꯥ ꯊꯥꯖꯗꯅ ꯃꯩꯔꯥꯕ ꯃꯌꯨꯝ ꯃꯥꯏꯀꯩ ꯄꯥꯡꯂꯛꯂꯝꯃꯤ꯫ ꯇꯥꯂꯛ ꯑꯗꯨꯗ ꯄꯤꯌꯥꯏꯅꯨ ꯑꯃꯗꯤ ꯅꯣꯡꯊꯥꯡ ꯄꯤꯌꯥꯏꯅꯨꯒꯤ ꯃꯌꯨꯝꯗ ꯂꯩꯕ ꯃꯇꯝꯅꯤ꯫ ꯄꯤꯌꯥꯏꯅꯨ ꯃꯩꯔꯥꯕꯒꯤ ꯈꯣꯟꯖꯦꯜ ꯑꯗꯨ ꯇꯥꯕꯗ ꯃꯍꯥꯛꯇꯤ ꯍꯔꯥꯎꯅ ꯌꯨꯝ ꯑꯗꯨꯗꯒꯤ ꯆꯦꯟꯊꯣꯔꯛꯏ꯫ ꯃꯃꯥ ꯏꯕꯦꯝꯃ ꯂꯩꯈꯝꯁꯨ ꯊꯣꯛꯈ꯭ꯔꯦ꯫ ꯑꯗꯨꯕꯨ ꯅꯣꯡꯊꯥꯡꯗꯤ ꯃꯁꯥꯗꯨ ꯄꯥꯈꯠꯄꯅ ꯑꯃꯗꯤ ꯃꯩꯔꯥꯕꯒꯤ ꯃꯇꯤꯛ ꯃꯊꯧꯅꯥ ꯌꯥꯝꯅ ꯂꯩꯕ ꯅꯨꯄꯥ ꯑꯃꯁꯨ ꯑꯣꯏꯕꯅ ꯃꯔꯝ ꯑꯣꯏꯔꯒ ꯃꯍꯥꯛ ꯑꯀꯤꯕ ꯍꯦꯟꯃꯟꯈꯤꯕꯅ ꯃꯅꯤꯡꯂꯣꯝꯗꯒꯤ ꯆꯦꯟꯈꯤꯔꯝꯃꯤ꯫ ꯑꯁꯨꯝꯅ ꯄꯤꯌꯥꯏꯅꯨ ꯑꯃꯗꯤ ꯃꯩꯔꯥꯕ ꯊꯦꯡꯅꯔꯦ꯫ ꯄꯤꯌꯥꯏꯅꯨ ꯃꯃꯤꯠꯇꯒꯤ ꯃꯄꯤ ꯇꯥꯔꯛꯈꯤꯕ ꯈꯪꯍꯧꯗꯦ꯫ ꯃꯃꯥ ꯏꯕꯦꯝꯃ ꯂꯩꯈꯝꯁꯨ ꯄꯨꯡꯉꯛ ꯉꯛꯏ꯫ ꯄꯤꯌꯥꯏꯅꯨꯅ ꯍꯥꯏꯔꯛꯏ, "ꯉꯁꯤ ꯑꯩꯒꯤ ꯃꯤꯠꯃꯥꯡ ꯑꯁꯤꯗ ꯎꯔꯤꯕ ꯁꯛꯇꯝ ꯑꯁꯤꯕꯨ ꯅꯍꯥꯛꯀꯤ ꯑꯁꯦꯡꯕ ꯁꯛꯇꯝ ꯑꯗꯨꯅꯤꯀꯣ? ꯏꯃꯥ, ꯌꯦꯡ, ꯑꯩꯅ ꯍꯥꯏꯗ꯭ꯔꯥ, ꯃꯍꯥꯛ ꯁꯣꯏꯗꯅ ꯍꯜꯂꯛꯈꯤꯅꯤ ꯍꯥꯏꯗꯅ?" ꯂꯩꯈꯝꯁꯨ ꯍꯥꯏꯐꯝ ꯏꯈꯪ ꯈꯪꯗꯅ, "ꯏꯃꯥꯗꯤ ꯀꯔꯝꯅ ꯈꯪꯒꯅꯤ? ꯄꯨꯝꯅꯃꯛ ꯅꯣꯡꯊꯥꯡꯒꯤ ꯅꯝꯊꯥꯛ ꯑꯣꯏꯔꯝꯂꯦ꯫" ꯋꯥ ꯑꯗꯨꯗ ꯃꯩꯔꯥꯕ ꯌꯥꯝꯅ ꯉꯛꯏ꯫ "ꯍꯥꯏꯔꯤꯕ ꯋꯥꯐꯝ ꯑꯁꯤꯕꯨ ꯏꯃꯥ, ꯅꯆꯥ ꯋꯥꯈꯜ ꯑꯃ ꯇꯥꯕ ꯉꯝꯖꯗ꯭ꯔꯦ꯫ ꯄꯨꯝꯅꯃꯛ ꯑꯁꯦ ꯅꯣꯡꯊꯥꯡꯒꯤ ꯅꯝꯊꯥꯛ ꯑꯣꯏꯔꯝꯂꯦ꯫ ꯃꯥꯅ ꯅꯪꯕꯨ ꯁꯤꯈ꯭ꯔꯦ ꯍꯥꯏꯗꯨꯅ ꯇꯝꯂꯛꯄꯅꯤ꯫ ꯆꯐꯨ ꯑꯃꯗ ꯅꯍꯥꯛꯀꯤ ꯍꯛꯆꯥꯡ ꯃꯩꯅ ꯆꯥꯛꯈꯤꯕꯒꯤ ꯎꯠꯅꯤ ꯍꯥꯏꯗꯨꯅꯁꯨ ꯄꯨꯔꯛꯏ꯫ ꯃꯇꯧ ꯑꯗꯨꯗ ꯑꯩꯈꯣꯏꯁꯨ ꯊꯥꯖꯔꯨꯔꯦ꯫" ꯋꯥꯗꯨꯗ ꯃꯩꯔꯥꯕ ꯃꯩ ꯍꯧꯅ ꯁꯥꯎꯈ꯭ꯔꯦ꯫ "ꯑꯣ, ꯅꯣꯡꯊꯥꯡ, ꯅꯪ ꯈꯪꯒꯅꯤꯗꯅ?" ꯑꯁꯨꯝꯅ ꯃꯩꯔꯥꯕ ꯅꯣꯡꯊꯥꯡꯕꯨ ꯇꯥꯟꯅꯔꯛꯂꯝꯃꯤ꯫ ꯄꯤꯌꯥꯏꯅꯨꯁꯨ ꯏꯟꯅꯔꯛꯏ꯫ ꯅꯣꯡꯊꯥꯡ ꯁꯣꯝꯗ ꯍꯤ ꯇꯣꯡꯅꯅꯕ ꯍꯥꯏꯗꯨꯅ ꯀꯨꯝꯊꯒꯦ ꯇꯧꯕꯒ ꯃꯩꯔꯥꯕꯅ ꯂꯥꯛꯄꯅ ꯍꯥꯜꯂꯦ꯫ "ꯅꯣꯡꯊꯥꯡ, ꯀꯔꯤꯒꯤꯅꯣ ꯅꯪꯅ ꯑꯗꯨꯛꯇ ꯍꯥꯟꯅ ꯆꯦꯟꯒꯦ ꯍꯥꯏꯅ ꯈꯜꯂꯤꯕꯗꯤ? ꯅꯍꯥꯛ ꯑꯩꯕꯨ ꯀꯤꯔꯕ꯭ꯔꯥ?" ꯀꯤꯗꯦ꯫ ꯀꯔꯤꯒꯤ ꯅꯪꯕꯨ ꯀꯤꯒꯅꯤ? ꯅꯪꯅ ꯊꯥꯛꯄ ꯂꯥꯡ ꯈꯨꯗꯤꯡꯃꯛ ꯃꯥꯏ ꯄꯥꯛꯀꯅꯤ ꯍꯥꯏꯕꯗꯤ ꯅꯪꯈꯛ ꯈꯟꯒꯅꯨ꯫ ꯅꯪꯅ ꯐꯅ ꯄꯤꯌꯥꯏꯅꯨꯕꯨ ꯃꯨꯟꯅꯅꯕ ꯍꯣꯠꯅꯔꯕꯁꯨ ꯑꯩꯅ ꯍꯤꯡꯂꯤꯕ ꯃꯈꯩꯗꯤ ꯁꯨꯛꯉꯝ ꯉꯝꯂꯣꯏ꯫ ꯌꯦꯡꯅꯕ ꯇꯥꯔꯦꯗꯅ꯫ ꯃꯥꯁꯨ ꯍꯧꯖꯤꯛꯇꯤ ꯑꯩꯒ ꯂꯨꯍꯣꯡꯂꯕꯅꯤ, ꯑꯩꯒꯤ ꯅꯨꯄꯤ ꯑꯣꯏꯔꯕꯅꯤ꯫" ꯋꯥꯗꯨꯗ ꯃꯩꯔꯥꯕ ꯄꯤꯌꯥꯏꯅꯨꯗ ꯌꯦꯡꯂꯛꯏ, ꯑꯗꯨꯕꯨ ꯄꯤꯌꯥꯏꯅꯨꯅ ꯈꯨꯝꯂꯛꯏ, "ꯄꯨꯝꯅꯃꯛ ꯑꯩꯒꯤ ꯏꯃꯥꯅ ꯁꯤꯟꯈꯤꯕ ꯉꯥꯛꯇꯅꯤ꯫ ꯑꯗꯨꯕꯨ ꯑꯩ ꯃꯥꯒꯤ ꯅꯨꯄꯤ ꯑꯃ ꯑꯣꯏꯔꯦ ꯍꯥꯏꯅ ꯃꯥꯒ ꯉꯁꯤ ꯐꯥꯎꯕ ꯃꯤꯠꯅ ꯐꯥꯎꯕ ꯌꯦꯡꯅꯗ꯭ꯔꯤ, ꯋꯥꯔꯤ ꯑꯃꯠꯇ ꯐꯥꯎꯕ ꯁꯥꯟꯅꯗ꯭ꯔꯤ꯫ ꯅꯪꯒꯤꯗꯃꯛꯇ ꯑꯩꯒꯤ ꯅꯨꯡꯁꯤꯕ ꯄꯨꯝꯅꯃꯛꯁꯦ ꯈꯥꯛꯂꯤꯕꯅꯤ ꯃꯩꯔꯥꯕ꯫" ꯅꯣꯡꯊꯥꯡꯗꯨ ꯏꯀꯥꯏꯕꯅ ꯍꯤ ꯑꯗꯨ ꯊꯨꯅ ꯍꯣꯟꯗꯨꯅ ꯆꯠꯈ꯭ꯔꯦ꯫ ꯈꯪꯍꯧꯗꯅ ꯇꯥꯂꯛ ꯑꯗꯨꯗ ꯍꯤ ꯑꯃꯈꯛ ꯂꯥꯛꯂꯝꯃꯤ꯫ ꯃꯗꯨꯗꯒꯤ ꯃꯁꯛ ꯃꯇꯧ ꯌꯥꯝꯅ ꯐꯖꯔꯕꯤ ꯅꯨꯄꯤ ꯑꯃꯈꯛ ꯊꯣꯔꯛꯇꯨꯅ ꯃꯩꯔꯥꯕꯒꯤ ꯃꯄꯥꯝꯕꯣꯝꯗ ꯀꯣꯟꯁꯤꯜꯂꯛꯇꯨꯅ ꯍꯥꯏꯔꯛꯏ, "ꯌꯨꯝꯗ ꯍꯟꯕꯕꯨ ꯀꯝꯗꯧꯕꯤꯔꯒꯦ?" ꯄꯤꯌꯥꯏꯅꯨ ꯅꯨꯄꯤ ꯑꯗꯨꯒꯤ ꯃꯑꯣꯡ ꯑꯗꯨꯗ ꯌꯥꯝꯅ ꯆꯤꯡꯅꯅ ꯍꯪꯂꯛꯂꯝꯃꯤ꯫ "ꯅꯨꯄꯤ ꯑꯁꯤꯅ ꯀꯅꯥꯅꯣ?" "ꯃꯍꯥꯛꯁꯨ ꯑꯩꯒꯤ ꯅꯨꯄꯤꯅꯤ꯫" ꯋꯥꯗꯨꯗ ꯄꯤꯌꯥꯏꯅꯨ ꯈꯖꯤꯛꯇꯪ ꯅꯨꯡꯉꯥꯏꯖꯔꯝꯗꯦ, ꯁꯥꯎꯅꯤꯡꯕ ꯄꯣꯛꯂꯛꯂꯝꯃꯤ꯫ ꯃꯈꯣꯏ ꯑꯍꯨꯝ ꯑꯗꯣ ꯑꯃꯨꯛ ꯏꯃꯨꯡꯗ ꯆꯪꯂꯛꯂꯦ꯫ ꯃꯩꯔꯥꯕꯅ, "ꯄꯤꯌꯥꯏꯅꯨ, ꯅꯪꯅ ꯊꯣꯡꯕ ꯆꯥꯛ ꯆꯥꯈꯤꯗꯕ ꯀꯨꯏꯔꯦ꯫ ꯉꯁꯤꯗꯤ ꯑꯝꯇ ꯆꯥꯒꯦꯕ꯫" ꯄꯤꯌꯥꯏꯅꯨ ꯍꯔꯥꯎꯅ ꯈꯨꯝꯂꯛꯏ, "ꯍꯣꯏ, ꯑꯩ ꯍꯧꯖꯤꯛꯃꯛ ꯊꯣꯡꯂꯨꯔꯒꯦ꯫" ꯄꯤꯌꯥꯏꯅꯨ ꯆꯥꯛꯈꯨꯝꯗ ꯆꯪꯈꯤꯔꯝꯃꯤ꯫ ꯃꯩꯔꯥꯕꯒꯤ ꯅꯨꯄꯤ ꯑꯇꯣꯝꯕꯤ ꯂꯩꯅꯥ ꯌꯥꯝꯅ ꯈꯝꯕꯜ ꯆꯥꯎꯕꯤ, ꯀꯜꯂꯛꯄꯤ ꯅꯨꯄꯤ ꯑꯃꯁꯨ ꯑꯣꯏꯔꯝꯃꯤ꯫ ꯃꯄꯨꯔꯣꯏꯕꯗ ꯅꯨꯡꯁꯤꯕ ꯋꯥꯍꯩ ꯁꯤꯖꯤꯟꯅꯗꯨꯅ ꯃꯥꯁꯨ ꯆꯥꯛꯈꯨꯝꯗ ꯆꯥꯛ ꯊꯣꯡꯕ ꯌꯥꯎꯔꯨꯒꯦ ꯍꯥꯏꯗꯨꯅ ꯍꯥꯏꯔꯝꯂꯒ ꯆꯪꯈ꯭ꯔꯦ꯫ ꯄꯤꯌꯥꯏꯅꯨ ꯑꯃꯗꯤ ꯂꯩꯅꯥ ꯃꯈꯣꯏ ꯑꯅꯤꯗꯨ ꯃꯃꯤꯠ ꯄꯩꯅ ꯌꯦꯡꯅꯩ꯫ "ꯅꯈꯣꯏꯒꯤ ꯌꯨꯝꯁꯤꯗꯤ ꯑꯩꯈꯣꯏꯒꯤ ꯌꯨꯝꯒ ꯌꯦꯡꯅꯔꯨꯔꯗꯤ ꯁꯪꯒꯣꯟꯒ ꯆꯞ ꯃꯥꯟꯅꯈ꯭ꯔꯦ꯫ ꯁꯪꯒꯣꯟ ꯃꯥꯟꯕ ꯌꯨꯝ ꯑꯁꯤꯗꯗꯤ ꯀꯔꯤꯒꯤ ꯆꯪꯕꯤꯔꯛꯂꯤꯕꯅꯣ? ꯂꯦꯡꯕꯤꯈ꯭ꯔꯣ꯫" "ꯑꯩꯅ ꯆꯠꯅꯤꯡꯉꯒ ꯆꯠꯀꯅꯤ꯫ ꯑꯩꯒꯤ ꯑꯄꯥꯝꯕꯅꯤ꯫ ꯌꯨꯝꯁꯦ ꯏꯄꯨꯔꯣꯏꯕꯒꯤ ꯁꯔꯨꯛ ꯌꯥꯎꯔꯤ꯫ ꯑꯩꯒꯤꯁꯨ ꯍꯛꯅꯤ꯫" ꯄꯤꯌꯥꯏꯅꯨ ꯐꯝꯂꯝꯕꯗꯒꯤ ꯐꯨꯛ ꯍꯧꯒꯠꯂꯛꯂꯒ, "ꯌꯨꯝ ꯑꯁꯤꯗ ꯅꯪꯒꯤ ꯍꯛ ꯀꯔꯤꯁꯨ ꯂꯩꯇꯦ꯫ ꯃꯁꯦ ꯑꯩꯒꯤ ꯌꯨꯝꯅꯤ꯫ ꯅꯪꯕꯨ ꯈꯨꯗꯛ ꯑꯁꯤꯗ ꯇꯥꯟꯊꯣꯛꯄꯁꯨ ꯉꯝꯕ ꯃꯤꯅꯤ꯫" "ꯑꯗꯨ ꯑꯣꯏꯔꯕꯗꯤ ꯇꯥꯟꯊꯣꯛꯑꯣꯗꯅ꯫" ꯄꯤꯌꯥꯏꯅꯨ ꯁꯥꯎꯅ ꯃꯥꯅ ꯁꯦꯝꯂꯝꯕ ꯈꯥꯃꯦꯟ ꯑꯁꯤꯟꯕ ꯑꯆꯥꯔ ꯑꯗꯨ ꯅꯨꯄꯤ ꯑꯗꯨꯗ ꯍꯩꯖꯤꯜꯂꯝꯃꯤ꯫ ꯃꯗꯨꯗꯒꯤꯗꯤ ꯃꯈꯣꯏ ꯑꯅꯤꯗꯨ ꯃꯁꯝ ꯄꯥꯏꯅꯗꯨꯅ ꯐꯣꯏꯅꯕ ꯍꯧꯔꯛꯂꯝꯃꯤ꯫ ꯈꯣꯟꯖꯦꯜ ꯑꯗꯨ ꯇꯥꯅꯔꯕꯗ ꯃꯩꯔꯥꯕ ꯑꯃꯗꯤ ꯂꯩꯈꯝ ꯆꯦꯟꯁꯤꯜꯂꯛꯇꯨꯅ ꯈꯥꯝꯇꯣꯛꯏ꯫ ꯅꯣꯡꯊꯥꯡꯁꯨ ꯄꯤꯌꯥꯏꯅꯨꯕꯨ ꯑꯃꯨꯛ ꯂꯨꯝꯕ ꯂꯥꯛꯂꯝꯃꯤ꯫ ꯃꯩꯔꯥꯕꯅ ꯅꯨꯄꯤ ꯑꯅꯤ ꯑꯗꯨ ꯈꯥꯝꯇꯣꯛꯏ꯫ ꯀꯔꯤꯅꯣ ꯅꯈꯣꯏ ꯑꯅꯤꯅ ꯈꯜꯂꯤꯕꯁꯤꯕꯣ? ꯌꯦꯡꯉꯣ, ꯃꯥꯒꯤ ꯃꯌꯨꯝ ꯑꯁꯤꯗ ꯑꯩꯕꯨ ꯑꯁꯨꯛ ꯊꯤꯅ ꯑꯣꯠꯂꯤꯕꯁꯦ ꯑꯩ ꯌꯥꯝꯅ ꯅꯨꯡꯉꯥꯏꯇꯦ꯫ ꯑꯩꯅ ꯀꯔꯤꯁꯨ ꯍꯥꯏꯔꯨꯕ ꯅꯠꯇꯦ꯫ ꯑꯩꯒꯤ ꯐꯤꯕꯝ ꯑꯁꯤ ꯌꯦꯡꯉꯣ꯫ ꯄꯨꯝꯅꯃꯛꯁꯦ ꯃꯁꯤꯒꯤ ꯅꯨꯄꯤ ꯑꯁꯤꯅ ꯍꯧꯔꯛꯄꯅꯤ꯫ ꯃꯥꯅ ꯑꯩꯕꯨ ꯌꯥꯝꯅ ꯎꯁꯤꯠꯇꯅ ꯉꯥꯡꯉꯤ꯫ ꯑꯩꯁꯨ ꯃꯤꯑꯣꯏꯕꯅꯤ, ꯊꯃꯣꯏ ꯄꯥꯜꯂꯤꯕꯅꯤ꯫ ꯑꯩꯁꯨ ꯁꯥꯎꯕ ꯍꯩ꯫ ꯃꯩꯔꯥꯕ, ꯆꯠꯂꯁꯤ꯫ ꯑꯩ ꯌꯨꯝꯁꯤꯗ ꯑꯃꯨꯛ ꯍꯟꯅ ꯃꯈꯥ ꯇꯥꯅ ꯂꯩꯕ ꯄꯥꯝꯗ꯭ꯔꯦ꯫ ꯑꯩ ꯌꯥꯝꯅ ꯀꯤꯔꯦ꯫ ꯑꯩꯈꯣꯏꯒꯤ ꯈꯨꯜ ꯑꯗꯨꯗ ꯍꯜꯂꯁꯤ꯫ ꯂꯥꯛꯑꯣ, ꯆꯠꯂꯁꯤ꯫ ꯃꯩꯔꯥꯕꯁꯨ ꯄꯤꯌꯥꯏꯅꯨꯕꯨ ꯈꯖꯤꯛꯇꯪ ꯁꯥꯎꯅꯤꯡꯕ ꯄꯣꯛꯈ꯭ꯔꯦ꯫ ꯑꯁꯨꯝꯅ ꯂꯩꯅꯥꯅ ꯃꯥꯒꯤ ꯃꯈꯨꯠ ꯑꯁꯤ ꯆꯤꯡꯗꯨꯅ ꯄꯨꯈꯤꯔꯝꯃꯤ꯫ ꯄꯤꯌꯥꯏꯅꯨ ꯄꯦꯟꯗ꯭ꯔꯗꯨꯅ ꯍꯥꯏꯔꯛꯏ, "ꯉꯥꯏꯈꯣ ꯃꯩꯔꯥꯕ, ꯅꯪꯒꯤ ꯅꯨꯄꯤ ꯑꯁꯤꯅ ꯆꯠꯇ꯭ꯔꯤꯉꯩꯗ ꯑꯩꯒꯤ ꯏꯐꯝꯗ ꯂꯥꯜꯂꯦ ꯍꯥꯏꯅ ꯍꯥꯏꯍꯜꯂꯝꯃꯨ꯫" "ꯄꯤꯌꯥꯏꯅꯨ, ꯅꯪꯅꯁꯨ ꯃꯥꯕꯨ ꯃꯁꯤꯒꯤ ꯐꯤꯕꯝ ꯑꯁꯤꯗ ꯑꯣꯏꯍꯜꯂꯦ꯫ ꯃꯥꯁꯨ ꯁꯣꯛꯂꯦ, ꯅꯪꯁꯨ ꯁꯣꯛꯂꯦ꯫ ꯀꯔꯤꯒꯤꯅꯣ ꯅꯪꯅ ꯃꯥꯕꯨ ꯇꯥꯊꯤꯅ ꯈꯜꯂꯤꯕ? ꯅꯪꯁꯨ ꯑꯩꯒꯤ ꯅꯨꯄꯤꯅꯤ, ꯃꯥꯁꯨ ꯑꯩꯒꯤ ꯅꯨꯄꯤꯅꯤ꯫ ꯅꯪꯅ ꯅꯨꯄꯤ ꯑꯍꯜ, ꯅꯨꯄꯤ ꯑꯍꯜ ꯑꯃ ꯑꯣꯏꯅ ꯅꯅꯥꯎ ꯅꯨꯄꯤ ꯑꯁꯤꯕꯨ ꯅꯨꯡꯁꯤꯅ ꯂꯣꯏꯅꯕ ꯉꯝꯗ꯭ꯔꯤꯕ ꯀꯔꯤꯒꯤꯅꯣ?" ꯄꯤꯌꯥꯏꯅꯨ ꯄꯦꯟꯗꯅ ꯍꯥꯏꯔꯛꯏ, "ꯑꯩ ꯅꯪꯒꯤ ꯅꯨꯄꯤ ꯑꯍꯜ ꯑꯣꯏꯕ ꯄꯥꯝꯗꯦ, ꯅꯪꯇꯒꯤ ꯅꯨꯄꯤ ꯑꯣꯏꯕ ꯄꯥꯝꯃꯤ꯫ ꯑꯩꯅ ꯅꯪ ꯈꯛꯇꯕꯨ ꯅꯨꯡꯁꯤꯕ ꯉꯝꯂꯒ, ꯑꯇꯩ ꯀꯅꯥꯕꯨꯁꯨ ꯃꯤꯇꯥꯗꯕ ꯉꯝꯂꯒ, ꯅꯪꯅ ꯑꯩꯒꯤ ꯅꯨꯡꯁꯤꯕꯕꯨ ꯃꯃꯜ ꯂꯩꯇꯅ ꯈꯜꯂꯝꯕ?" "ꯄꯤꯌꯥꯏꯅꯨ, ꯅꯪꯒꯤ ꯋꯥꯈꯜꯗꯣ ꯑꯃꯔꯣꯝꯗ ꯆꯠꯈꯤꯒꯗꯧꯔꯦ꯫ ꯑꯩꯅ ꯃꯥꯕꯨ ꯑꯩꯒꯤ ꯑꯅꯤꯁꯨꯕ ꯅꯨꯄꯤ ꯑꯣꯏꯅ ꯂꯧꯁꯤꯜꯂꯦ ꯍꯥꯏꯗꯨꯅ ꯅꯪꯒꯤ ꯅꯨꯡꯁꯤꯕꯕꯨ ꯍꯟꯊꯗꯨꯅ ꯃꯥꯅ ꯍꯦꯟꯅ ꯅꯨꯡꯁꯤꯒꯗꯕ ꯅꯠꯇꯦ꯫ ꯅꯈꯣꯏ ꯑꯅꯤꯃꯛ ꯑꯩꯅ ꯆꯞ ꯃꯥꯟꯅꯅ ꯅꯨꯡꯁꯤ꯫ ꯌꯥꯔꯦ, ꯑꯩ ꯅꯪꯒꯤ ꯋꯥꯍꯩꯁꯤꯡ ꯑꯗꯣ ꯑꯃꯨꯛ ꯍꯟꯅ ꯇꯥꯔꯔꯣꯏ꯫ ꯅꯪꯒꯤ ꯅꯨꯄꯤ ꯑꯁꯦ ꯅꯪꯅ ꯌꯥꯝꯅ ꯅꯨꯡꯁꯤꯔꯕ ꯅꯠꯇ꯭ꯔꯣ? ꯅꯪꯅ ꯃꯥꯕꯨ ꯊꯃꯣꯏ ꯁꯦꯡꯅ ꯅꯨꯡꯁꯤꯔꯕꯗꯤ ꯅꯪ ꯃꯥꯒꯤ ꯃꯇꯨꯡ ꯏꯟꯗꯨꯅ ꯆꯠꯈ꯭ꯔꯣ꯫" ꯄꯤꯌꯥꯏꯅꯨ ꯆꯪꯒꯦ ꯇꯧꯕꯒ ꯃꯩꯔꯥꯕꯅ ꯃꯈꯨꯠ ꯑꯗꯨ ꯐꯥꯔꯝꯃꯤ꯫ ꯑꯗꯨꯕꯨ ꯁꯣꯏꯈꯤꯕꯗꯒꯤ ꯄꯤꯌꯥꯏꯅꯨꯅ ꯃꯈꯨꯠ ꯑꯗꯨ ꯀꯟꯕꯗ ꯃꯩꯔꯥꯕꯒꯤ ꯈꯖꯥꯏꯗ ꯊꯥꯖꯤꯟꯈꯤꯔꯝꯃꯤ꯫ ꯃꯗꯨꯗꯒꯤ ꯃꯩꯔꯥꯕꯗꯨ ꯍꯦꯟꯅ ꯁꯥꯎꯈꯤꯔꯝꯃꯤ꯫ ꯄꯤꯌꯥꯏꯅꯨꯅ ꯍꯥꯏꯖꯕ ꯋꯥꯁꯤꯡ ꯇꯥꯈꯤꯗ꯭ꯔꯦ꯫ ꯂꯩꯅꯥꯒꯤ ꯃꯈꯨꯠ ꯑꯗꯨ ꯄꯥꯏꯔꯗꯨꯅ ꯆꯠꯈꯤꯔꯝꯃꯤ꯫ ꯄꯦꯟꯗꯕꯅ ꯊꯨꯝꯍꯠꯈ꯭ꯔꯕ ꯄꯤꯌꯥꯏꯅꯨ ꯐꯥꯊꯕ ꯉꯝꯗ꯭ꯔꯗꯨꯅ ꯃꯥꯒꯤ ꯀꯥꯗ ꯆꯦꯟꯈꯤꯔꯝꯃꯤ꯫ ꯑꯗꯨꯒ ꯃꯊꯟꯇ ꯊꯧꯔꯤ ꯌꯥꯟꯒꯦ ꯍꯥꯏꯅ ꯇꯧꯔꯝꯃꯤ꯫ ꯃꯃꯥ ꯏꯕꯦꯝꯃꯅ ꯂꯥꯎꯔꯛꯂꯝꯃꯤ꯫ "ꯏꯃꯥꯒꯤ ꯏꯕꯦꯝꯃ, ꯀꯔꯤꯅꯣ ꯅꯪꯅ ꯇꯧꯔꯤꯕꯁꯤꯕꯣ? ꯃꯩꯔꯥꯕ, ꯏꯆꯥꯅꯨꯄꯤꯁꯦ ꯊꯧꯔꯤ ꯌꯥꯟꯒꯦ ꯍꯥꯏꯗꯨꯅ ꯇꯧꯔꯝꯂꯦ꯫" ꯈꯣꯟꯖꯦꯜ ꯑꯗꯨ ꯃꯩꯔꯥꯕꯅ ꯇꯥꯔꯛꯂꯗꯨꯅ ꯆꯦꯜꯂꯛꯀꯦ ꯍꯥꯏꯅ ꯇꯧꯔꯝꯃꯤ꯫ ꯂꯩꯅꯥꯅ ꯃꯥꯕꯨ ꯐꯥꯖꯤꯜꯂꯝꯃꯤ꯫ ꯑꯗꯨꯕꯨ ꯃꯩꯔꯥꯕꯅ ꯄꯤꯌꯥꯏꯅꯨꯕꯨ ꯅꯨꯡꯁꯤꯕꯗꯤ ꯑꯁꯦꯡꯕꯅꯤ꯫ ꯃꯍꯥꯛ ꯆꯦꯜꯂꯛꯂꯝꯃꯤ꯫ ꯉꯁꯥꯏ ꯃꯈꯩ ꯀꯨꯝꯍꯩ ꯌꯦꯡꯗꯨꯅ ꯂꯩꯔꯤꯕ ꯅꯣꯡꯊꯥꯡ ꯃꯩꯔꯥꯕꯅ ꯆꯦꯜꯂꯛꯇ꯭ꯔꯤꯉꯩꯗ ꯃꯥꯅ ꯍꯥꯟꯅ ꯆꯦꯟꯁꯤꯜꯂꯛꯇꯨꯅ ꯄꯤꯌꯥꯏꯅꯨꯕꯨ ꯂꯧꯊꯔꯝꯃꯤ꯫ ꯑꯗꯨꯒ ꯃꯥꯅ ꯊꯦꯝꯖꯤꯟꯕꯤꯔꯛꯂꯝꯃꯤ꯫ "ꯑꯩꯕꯨ ꯈꯥꯡꯒꯅꯨ꯫ ꯃꯥꯅ ꯑꯩꯕꯨ ꯅꯨꯡꯁꯤꯕ ꯉꯝꯗ꯭ꯔꯒ ꯑꯩꯅ ꯀꯔꯤꯒꯤ ꯍꯤꯡꯂꯨꯒꯅꯤ? ꯅꯪꯒꯤ ꯅꯇꯧꯁꯦ ꯑꯩ ꯌꯦꯡꯕ ꯉꯝꯗ꯭ꯔꯦ ꯄꯤꯌꯥꯏꯅꯨ꯫ ꯁꯦ, ꯅꯪꯕꯨ ꯋꯥꯈꯜ ꯑꯃꯨꯛꯇꯗꯤ ꯇꯥꯔꯣꯗ꯫" ꯃꯩꯔꯥꯕꯁꯨ ꯊꯣꯡꯖꯤꯜꯗ ꯆꯦꯟꯁꯤꯜꯂꯛꯏ꯫ ꯅꯣꯡꯊꯥꯡ ꯑꯃꯗꯤ ꯄꯤꯌꯥꯏꯅꯨꯒꯤ ꯃꯇꯧ ꯑꯗꯨꯗ ꯃꯍꯥꯛ ꯂꯥꯟꯅ ꯈꯟꯈꯤꯔꯝꯃꯤ꯫ ꯀꯔꯤꯁꯨ ꯍꯥꯏꯔꯝꯗꯅ ꯆꯠꯈ꯭ꯔꯦ꯫ ꯄꯤꯌꯥꯏꯅꯨꯁꯨ ꯃꯩꯔꯥꯕꯕꯨ ꯇꯁꯦꯡꯅ ꯋꯥꯔꯧꯈ꯭ꯔꯦ꯫ ꯃꯩꯔꯥꯕꯁꯨ ꯁꯣꯝꯗ ꯍꯤ ꯇꯣꯡꯗꯨꯅ ꯆꯠꯂꯤ ꯍꯥꯏꯕꯕꯨ ꯍꯧꯈ꯭ꯔꯕ ꯃꯈꯣꯏ ꯑꯅꯤꯒꯤ ꯋꯥꯔꯤꯁꯤꯡ ꯑꯗꯨ ꯅꯤꯡꯁꯤꯡ ꯅꯤꯡꯁꯤꯡꯅ ꯄꯤꯔꯥꯡ ꯁꯤꯟꯊꯔꯛꯂꯝꯃꯤ꯫ ꯂꯩꯅꯥꯗꯤ ꯁꯣꯝꯗ ꯍꯔꯥꯎꯕꯅ ꯉꯝꯈꯩ ꯂꯩꯈꯤꯗ꯭ꯔꯦ꯫ ꯑꯁꯨꯝꯅ ꯃꯩꯔꯥꯕꯁꯨ ꯄꯤꯌꯥꯏꯅꯨꯕꯨ ꯀꯥꯎꯕ ꯉꯝꯗꯦ, ꯅꯣꯡꯊꯥꯡꯁꯨ ꯃꯥꯕꯨ ꯀꯥꯎꯕ ꯉꯝꯗꯦ꯫ ꯃꯈꯣꯏ ꯑꯅꯤꯅ ꯅꯝꯗꯨꯅ ꯃꯥꯒꯤ ꯃꯥꯒꯤ ꯅꯨꯄꯤ ꯑꯣꯏꯗꯕ ꯌꯥꯗꯦ ꯈꯟꯗꯨꯅ ꯊꯕꯛ ꯀꯌꯥ ꯑꯃ ꯁꯤꯡꯅꯔꯛꯂꯝꯃꯤ꯫ ꯊꯧꯗꯣꯛ ꯀꯌꯥ ꯑꯃꯁꯨ ꯊꯣꯛꯈꯤ꯫ ꯄꯨꯝꯅꯃꯛ ꯑꯁꯤꯕꯨ ꯊꯣꯛꯇꯅꯕ ꯄꯤꯌꯥꯏꯅꯨ ꯃꯈꯣꯏ ꯑꯅꯤꯒꯤ ꯃꯔꯛꯇꯒꯤ ꯂꯥꯞꯅ ꯃꯆꯥꯅꯨꯄꯥ ꯄꯥꯏꯈꯣꯝꯕꯒ ꯂꯩꯈꯤ꯫ ꯄꯤꯌꯥꯏꯅꯨ ꯃꯥꯒꯤ ꯋꯥꯔꯤ ꯄꯨꯝꯕ ꯂꯤꯕ ꯂꯣꯏꯔꯕꯗ ꯅꯤꯡꯊꯧ ꯃꯤꯈꯨꯅ ꯍꯥꯏꯔꯛꯂꯝꯃꯤ, "ꯄꯤꯌꯥꯏꯅꯨ, ꯅꯪꯒꯤ ꯋꯥꯔꯤ ꯄꯨꯝꯕ ꯑꯩ ꯇꯥꯔꯦ꯫ ꯑꯗꯨꯕꯨ ꯅꯪ ꯃꯈꯣꯏ ꯑꯅꯤꯒꯤ ꯃꯔꯛꯇꯒꯤ ꯑꯃ ꯈꯟꯕ ꯉꯝꯗ꯭ꯔꯕꯗꯤ ꯃꯁꯤꯅ ꯍꯦꯟꯅ ꯋꯥꯊꯣꯛ ꯀꯌꯥ ꯑꯃꯁꯨ ꯊꯣꯔꯛꯀꯅꯤ꯫ ꯑꯩ ꯅꯪꯒꯤ ꯅꯐꯝꯗ ꯋꯥꯍꯪ ꯑꯅꯤꯈꯛ ꯍꯪꯒꯦ꯫ ꯑꯅꯤꯁꯤꯒꯤ ꯃꯅꯨꯡꯗ ꯅꯪꯅ ꯑꯄꯥꯝꯕ ꯑꯃ ꯈꯜꯂꯨ꯫ ꯑꯍꯥꯟꯕꯗꯅ, ꯅꯪꯅ ꯃꯈꯣꯏ ꯑꯅꯤꯒꯤ ꯃꯔꯛꯇꯒꯤ ꯑꯃ ꯈꯟꯗꯨꯅ ꯄꯨꯟꯁꯤ ꯂꯣꯝꯅ ꯍꯤꯡꯈꯤꯕ꯫ ꯑꯅꯤꯁꯨꯕꯅ, ꯅꯍꯥꯛꯅ ꯃꯈꯣꯏ ꯑꯅꯤꯕꯨ ꯈꯟꯕ ꯉꯝꯗ꯭ꯔꯕꯗꯤ ꯅꯪꯕꯨ ꯍꯥꯠꯄ꯫" ꯋꯥꯗꯨꯗ ꯃꯩꯔꯥꯕ ꯑꯃꯗꯤ ꯅꯣꯡꯊꯥꯡ ꯄꯥꯈꯠꯅ ꯃꯉꯣꯟꯗ ꯌꯦꯡꯂꯛꯂꯒ ꯃꯈꯨꯠ ꯑꯗꯨ ꯃꯉꯣꯟꯗ ꯊꯤꯜꯂꯛꯎ ꯍꯥꯏꯅ ꯍꯥꯏꯔꯝꯃꯤ꯫ ꯄꯤꯌꯥꯏꯅꯨ ꯃꯈꯣꯏ ꯑꯅꯤꯕꯨ ꯀꯔꯤꯃꯠꯇ ꯊꯧꯁꯥꯕꯤꯗ꯭ꯔꯦ ꯑꯃꯗꯤ ꯃꯍꯥꯛꯅ ꯐꯅ ꯑꯐꯕ ꯈꯜꯂꯕꯁꯨ ꯃꯤꯌꯥꯝꯅ ꯃꯥꯒꯤꯗꯃꯛꯇ ꯉꯥꯡꯅꯔꯤꯕ, ꯁꯥꯎꯅꯔꯤꯕ ꯃꯌꯥꯝ ꯑꯁꯤꯗ ꯀꯔꯤꯁꯨ ꯑꯐꯕ ꯃꯥꯒꯤ ꯄꯨꯟꯁꯤꯗ ꯂꯥꯛꯂꯔꯣꯏ ꯍꯥꯏꯅ ꯈꯜꯂꯝꯃꯤ꯫ "ꯏꯅꯤꯡꯊꯧ, ꯑꯩꯕꯨ ꯑꯣꯏꯅ ꯍꯥꯠꯄꯤꯔꯣ꯫ ꯑꯩ ꯃꯈꯣꯏ ꯑꯅꯤꯕꯨ ꯈꯟꯕ ꯉꯝꯂꯔꯣꯏ꯫ ꯑꯗꯨꯕꯨ ꯑꯩꯅ ꯂꯩꯈꯤꯗ꯭ꯔꯕ ꯃꯇꯨꯡꯗ ꯑꯩꯅ ꯄꯥꯝꯖꯅ ꯅꯤꯡꯖꯕ ꯋꯥꯐꯝ ꯑꯃꯇꯪꯗꯤ ꯏꯅꯤꯡꯊꯧꯅ ꯊꯨꯡꯍꯟꯕꯤꯌꯨ꯫" ꯃꯤꯈꯨ ꯄꯤꯌꯥꯏꯅꯨꯒꯤ ꯐꯤꯔꯦꯞ ꯑꯗꯨꯗ ꯌꯥꯝꯅ ꯉꯛꯂꯝꯃꯤ꯫ "ꯍꯥꯏꯌꯨ, ꯅꯪꯅ ꯄꯥꯝꯂꯤꯕ ꯋꯥꯐꯝ ꯑꯗꯨ ꯀꯔꯤꯅꯣ?" "ꯂꯩꯕꯥꯛ ꯑꯁꯤꯗ ꯅꯨꯄꯤ ꯅꯨꯄꯥ ꯑꯅꯤꯃꯛ ꯆꯞ ꯃꯥꯟꯅꯕꯒꯤ ꯍꯛ ꯑꯁꯤꯕꯨ ꯄꯤꯅꯕꯤꯌꯨ꯫ ꯀꯔꯤꯒꯨꯝꯕ ꯅꯨꯄꯥ ꯑꯗꯨꯅ ꯐꯅ ꯐꯠꯇ꯭ꯔꯕꯗꯤ ꯅꯨꯄꯤ ꯑꯗꯨꯒ ꯈꯥꯏꯅꯕꯒꯤ ꯑꯌꯥꯕ ꯂꯩꯍꯟꯕꯤꯌꯨ꯫ ꯅꯨꯄꯥ ꯑꯃꯅ ꯅꯨꯄꯤ ꯑꯃꯗꯒꯤ ꯍꯦꯟꯅ ꯂꯨꯍꯣꯡꯕ ꯌꯥꯗꯕꯒꯤ ꯑꯊꯤꯡꯕ ꯊꯝꯕꯤꯌꯨ꯫ ꯅꯠꯇ꯭ꯔꯕꯗꯤ ꯏꯆꯝ ꯆꯝꯖꯔꯕꯤ, ꯃꯔꯥꯜ ꯂꯩꯖꯗ꯭ꯔꯕꯤ ꯅꯨꯄꯤ ꯀꯌꯥ ꯑꯃꯁꯨ ꯃꯤꯌꯥꯝꯅ ꯉꯁꯤꯗꯤ ꯄꯥꯎꯊꯣꯛꯅꯔꯤ꯫ ꯏꯆꯝ ꯆꯝꯅ ꯍꯤꯡꯖꯔꯛꯄ ꯄꯨꯟꯁꯤ ꯑꯁꯤꯁꯨ ꯉꯁꯤꯗꯤ ꯃꯤꯌꯥꯝꯅ ꯑꯩꯕꯨ ꯊꯃꯣꯏ ꯑꯅꯤ ꯂꯣꯡꯕꯤ ꯄꯤꯌꯥꯏꯅꯨ ꯍꯥꯏꯅ ꯃꯁꯛ ꯈꯪꯅꯔꯦ ꯑꯗꯣ꯫ ꯅꯪꯅ ꯍꯥꯏꯕ ꯈꯨꯗꯤꯡꯃꯛ ꯑꯩꯅ ꯅꯅꯤꯡ ꯊꯨꯡꯍꯟꯒꯅꯤ꯫ ꯑꯗꯨꯕꯨ ꯅꯪꯅ ꯂꯧꯔꯤꯕ ꯐꯤꯔꯦꯞ ꯑꯁꯤꯕꯨ ꯀꯔꯤꯃꯠꯇ ꯈꯟꯊꯔꯔꯣꯏꯗꯕ꯭ꯔꯥ? ꯏꯅꯤꯡꯊꯧ, ꯑꯩꯅ ꯂꯧꯔꯤꯕ ꯐꯤꯔꯦꯞ ꯑꯁꯦ ꯑꯔꯣꯏꯕꯅꯤ꯫ ꯑꯩ ꯑꯃꯨꯛ ꯍꯟꯅ ꯈꯟꯊꯖꯔꯔꯣꯏ꯫ ꯑꯩꯕꯨ ꯉꯁꯤꯃꯛ ꯍꯥꯠꯄꯤꯔꯣ꯫" ꯃꯃꯥꯒꯤ ꯋꯥ ꯑꯗꯨꯗ ꯃꯆꯥꯅꯨꯄꯥ ꯄꯥꯏꯈꯣꯝꯕꯗꯤ ꯂꯦꯞꯄ ꯂꯩꯇꯅ ꯃꯄꯤ ꯏꯔꯥ ꯆꯦꯟꯊꯔꯛꯂꯝꯃꯤ꯫ "ꯏꯃꯥ, ꯅꯆꯥ ꯑꯩꯒꯤ ꯑꯄꯥꯝꯕ ꯀꯔꯤꯃꯠꯇ ꯍꯪꯕꯤꯗꯅ ꯑꯁꯤꯒꯨꯝꯕ ꯐꯤꯔꯦꯞ ꯑꯁꯤ ꯂꯧꯕꯤꯔꯤꯕ ꯀꯔꯤꯒꯤꯅꯣ? ꯅꯆꯥꯁꯨ ꯏꯃꯥꯒ ꯂꯣꯏꯅꯅ ꯁꯤꯒꯅꯤꯌꯦ꯫" ꯄꯤꯌꯥꯏꯅꯨꯁꯨ ꯃꯆꯥꯒꯤ ꯋꯥ ꯑꯗꯨꯗ ꯃꯄꯤ ꯇꯥꯔꯛꯂꯦ꯫ ꯃꯩꯔꯥꯕ ꯑꯃꯗꯤ ꯅꯣꯡꯊꯥꯡꯁꯨ ꯃꯥꯒꯤ ꯃꯥꯒꯤ ꯅꯨꯄꯤ ꯑꯣꯏꯅꯅꯕꯒꯤꯗꯃꯛ ꯇꯛꯁꯤꯜꯂꯛꯂꯝꯃꯤ꯫ ꯑꯁꯨꯝꯅ ꯃꯈꯣꯏ ꯑꯃꯒ ꯑꯃꯒ ꯁꯥꯎꯅꯔꯛꯀꯗꯧꯔꯦ꯫ ꯃꯇꯧ ꯑꯗꯨꯗ ꯅꯤꯡꯊꯧ ꯑꯗꯨ ꯃꯀꯣꯛ ꯉꯥꯎꯔꯝꯃꯤ꯫ ꯀꯥꯏꯅꯊꯪꯗꯗꯤ ꯅꯤꯡꯊꯧ ꯑꯗꯨꯅ ꯍꯥꯏꯔꯛꯂꯝꯃꯤ, "ꯅꯈꯣꯏ ꯄꯨꯝꯅꯃꯛ ꯑꯃꯨꯛꯇ ꯉꯥꯏꯈꯣ꯫ ꯄꯤꯌꯥꯏꯅꯨꯅ ꯅꯈꯣꯏ ꯑꯅꯤꯒꯤ ꯃꯔꯛꯇꯒꯤ ꯀꯅꯥ ꯑꯃꯠꯇ ꯈꯟꯕ ꯄꯥꯝꯗꯦ ꯍꯥꯏꯔꯕꯅꯤꯅ ꯐꯔꯦ꯫ ꯃꯍꯥꯛ ꯃꯁꯥꯅ ꯁꯤꯕꯒꯤ ꯋꯥꯔꯦꯞ ꯂꯦꯞꯆꯔꯦ꯫ ꯑꯁꯤꯒꯨꯝꯕ ꯄꯥꯝꯗꯕ ꯊꯧꯗꯣꯛ ꯀꯌꯥ ꯑꯁꯦ ꯊꯣꯛꯇꯅꯅꯕ ꯑꯩꯅ ꯄꯤꯌꯥꯏꯅꯨꯕꯨ ꯑꯩꯒꯤ ꯅꯨꯄꯤ ꯑꯣꯏꯅ ꯂꯧꯁꯤꯟꯒꯅꯤ꯫ ꯑꯗꯨꯒ ꯅꯈꯣꯏ ꯀꯅꯥ ꯑꯃꯠꯇꯅ ꯑꯃꯨꯛ ꯍꯟꯅ ꯃꯥꯕꯨ ꯑꯣꯠꯄ ꯅꯩꯕ, ꯂꯥꯛꯅꯕ, ꯀꯔꯦꯝꯅꯕ ꯌꯥꯔꯔꯣꯏ꯫ ꯃꯔꯝꯗꯤ ꯃꯍꯥꯛ ꯅꯤꯡꯊꯧ ꯑꯩꯒꯤ ꯅꯨꯄꯤ ꯑꯣꯏꯔꯕꯅꯤ꯫" ꯋꯥꯐꯝ ꯑꯗꯨꯗ ꯃꯈꯣꯏ ꯃꯔꯤ ꯑꯗꯨ ꯌꯦꯡꯈꯠꯂꯛꯂꯦ꯫ ꯃꯩꯔꯥꯕ ꯑꯃꯗꯤ ꯅꯣꯡꯊꯥꯡ ꯃꯊꯥ ꯁꯥꯔꯝꯃꯤ꯫ ꯑꯗꯨꯕꯨ ꯄꯤꯌꯥꯏꯅꯨꯗꯤ ꯃꯣꯃꯣꯟ ꯅꯣꯛꯏ꯫ ꯑꯁꯨꯝꯅ ꯄꯤꯌꯥꯏꯅꯨ ꯅꯤꯡꯊꯧ ꯑꯗꯨꯒꯤ ꯋꯥ ꯑꯗꯨ ꯌꯥꯊꯣꯛꯂꯦ꯫ ꯃꯗꯨꯗꯒꯤꯗꯤ ꯃꯈꯣꯏ ꯑꯅꯤ ꯂꯨꯍꯣꯡꯂꯦ꯫ ꯅꯤꯡꯊꯧ ꯑꯗꯨꯅ ꯂꯨꯍꯣꯡꯕ ꯑꯗꯨꯒꯤ ꯍꯦꯛ ꯅꯣꯡꯉꯥꯟꯕꯒ ꯂꯩꯄꯥꯛ ꯑꯗꯨ ꯁꯤꯟꯕ ꯊꯨꯡꯅ ꯄꯥꯎꯖꯦꯜꯂꯝꯃꯤ꯫ "ꯉꯁꯤ ꯍꯥꯏꯕ ꯅꯨꯃꯤꯠ ꯑꯁꯤꯗꯒꯤ ꯅꯨꯄꯥ ꯅꯨꯄꯤ ꯑꯅꯤꯃꯛ ꯆꯞ ꯃꯥꯟꯅꯅ ꯍꯛ ꯊꯝꯂꯒꯅꯤ꯫ ꯅꯨꯄꯤ ꯑꯃꯅ ꯃꯄꯨꯔꯣꯏꯕꯕꯨ ꯈꯥꯏꯅꯅꯤꯡꯂꯕꯁꯨ ꯌꯥꯔꯒꯅꯤ꯫ ꯃꯥꯒꯤ ꯅꯨꯄꯤꯗ ꯇꯥꯊꯤ ꯇꯥꯑꯣꯏꯅ ꯇꯧꯕꯒꯤ ꯆꯠꯅꯕꯤ ꯑꯁꯦ ꯊꯤꯡꯂꯦ꯫ ꯃꯁꯤ ꯏꯅꯤꯡꯊꯧꯒꯤ ꯄꯥꯎꯗꯝꯅꯤ꯫" ꯑꯁꯨꯝꯅ ꯄꯤꯌꯥꯏꯅꯨꯅ ꯃꯔꯝ ꯑꯣꯏꯔꯒ ꯃꯇꯝ ꯀꯨꯏꯅꯗꯒꯤ ꯋꯥꯅ ꯈꯥꯡꯅꯔꯛꯂꯕ ꯅꯨꯄꯤ ꯀꯌꯥ ꯑꯃꯁꯨ ꯍꯧꯖꯤꯛꯇꯤ ꯅꯤꯡꯈꯥ ꯇꯝꯂꯦ꯫ ꯁꯥꯟꯇꯤ ꯂꯩꯕ ꯂꯩꯕꯥꯛ ꯍꯥꯏꯕꯗꯨ ꯑꯣꯏꯔꯦ꯫ ꯃꯩꯔꯥꯕ ꯑꯃꯗꯤ ꯅꯣꯡꯊꯥꯡꯅ ꯆꯥꯛꯅ ꯂꯩꯍꯧꯔꯦ꯫ ꯃꯆꯥꯅꯨꯄꯥ ꯄꯥꯏꯈꯣꯝꯕꯗꯤ ꯃꯃꯥꯒꯤ ꯃꯅꯥꯛꯇ ꯑꯗꯨꯃꯛ ꯂꯩꯈ꯭ꯔꯦ꯫ ꯑꯁꯨꯝꯅ ꯂꯩꯄꯥꯛ ꯑꯗꯨ ꯏꯪꯅ ꯆꯤꯛꯅ ꯅꯨꯡꯉꯥꯏꯅ ꯄꯥꯟꯈ꯭ꯔꯦ꯫